ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯃꯨꯛꯆꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯍꯧꯖꯤꯛ ꯑꯍꯥꯟꯕꯗ ꯃꯔꯨꯑꯣꯏꯕ ꯄꯥꯎꯁꯤꯡ꯫ ꯑꯅꯧꯕ ꯂꯩꯉꯥꯛꯅ ꯃꯥꯏ ꯄꯥꯛꯂꯦ꯫ MLA ꯇꯔꯨꯛ ꯚꯔꯆꯨꯋꯦꯜ ꯃꯣꯗꯇ ꯁꯔꯨꯛ ꯌꯥꯔꯦ꯫ ꯃꯅꯤꯄꯨꯔꯤ ꯂꯣꯟꯅ ꯀ꯭ꯂꯥꯁꯤꯀꯦꯜ ꯂꯦꯡꯒ꯭ꯋꯦꯖꯀꯤ ꯊꯥꯛꯇ ꯆꯟꯗꯕꯒꯤꯗꯤ ꯃꯌꯦꯛ ꯏꯁꯦꯡ ꯁꯦꯡꯈꯤꯗ꯭ꯔꯦ꯫ ꯑꯦꯁꯦꯝꯕ꯭ꯂꯤ ꯁꯦꯁꯟ ꯍꯧꯕ ꯅꯨꯃꯤꯠꯇ IMꯒ ZUFꯀ ꯄꯨꯡ 2ꯔꯣꯝ ꯀꯥꯞꯅꯈ꯭ꯔꯦ꯫ ꯈꯨꯟꯖꯥ ꯑꯍꯨꯝꯒꯤ ꯌꯨꯝ ꯀꯩꯁꯤꯡ ꯅꯣꯡꯃꯩ ꯃꯔꯨ ꯑꯃꯁꯨꯡ ꯕꯣꯝ ꯃꯆꯦꯠꯅ ꯄꯥꯟꯗꯨꯅ ꯑꯀꯥꯏ ꯑꯇꯣꯏ ꯊꯣꯛꯂꯦ꯫ ꯗꯥꯛꯇꯔ ꯃꯟꯃꯣꯍꯟ ꯁꯤꯡ ꯂꯩꯈꯤꯗꯕꯁꯤ ꯂꯩꯕꯥꯛ ꯑꯁꯤꯒꯤ ꯑꯆꯧꯕ ꯃꯥꯡꯖꯕ ꯑꯃꯅꯤ, N Biren. ꯀꯣꯡꯒ꯭ꯔꯦꯁꯀꯤ ꯁꯦꯅꯤꯌꯔ ꯂꯤꯗꯔ K Ranjit deputy CLP ꯂꯤꯗꯔꯒꯤ ꯐꯝꯗꯒꯤ ꯔꯤꯖꯥꯏꯟ ꯇꯧꯈ꯭ꯔꯦ꯫ ꯂꯣꯏꯅꯅ ꯗꯤꯜꯂꯤꯗ ꯃꯅꯤꯄꯨꯔꯤ ꯅꯨꯄꯤ ꯑꯃꯗ ꯀꯥꯔꯦꯝ ꯀꯊꯥꯏꯅꯕꯗ ꯆꯦꯟꯅꯕ ꯃꯔꯤ ꯐꯥꯔꯦ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯃꯦ 3, 2023ꯗꯒꯤ ꯍꯧꯔꯛꯂꯒ ꯍꯧꯖꯤꯛ ꯐꯥꯎꯕꯗ ꯃꯅꯤꯄꯨꯔ ꯑꯃꯗꯤ ꯌꯨꯅꯤꯌꯟ ꯂꯩꯉꯥꯛꯅ ꯋꯥꯔꯣꯏꯁꯤꯟ ꯄꯨꯔꯛꯇ꯭ꯔꯤꯕ ꯃꯅꯤꯄꯨꯔꯒꯤ ꯂꯥꯜ ꯑꯁꯤꯒꯤ ꯃꯅꯨꯡꯗ ꯄꯥꯡꯊꯣꯛꯈꯤꯕ ꯑꯦꯁꯦꯝꯕ꯭ꯂꯤ ꯃꯤꯐꯝꯁꯤꯡꯗ ꯁꯦꯄꯔꯦꯠ ꯑꯦꯗꯃꯤꯅꯤꯁꯇ꯭ꯔꯦꯁꯟ ꯇꯥꯟꯕꯗ ꯃꯥꯡꯖꯤꯟ ꯊꯥꯈꯤꯕ ꯀꯨꯀꯤ-ꯖꯣꯒꯤ MLA ꯑꯃꯠꯇꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯐꯝꯁꯤꯡꯗ ꯚꯔꯆꯨꯋꯦꯜ ꯃꯣꯗꯇ ꯐꯥꯎꯕ ꯁꯔꯨꯛ ꯌꯥꯈꯤꯗ꯭ꯔꯕꯁꯨ, ꯑꯅꯧꯕ ꯂꯩꯉꯥꯛ ꯂꯥꯛꯄꯗꯒꯤ ꯑꯍꯥꯟꯕ ꯑꯣꯏꯅ ꯃꯃꯥꯡ ꯊꯥꯒꯤ 5ꯗ ꯍꯧꯗꯣꯛꯈꯤꯕ ꯑꯦꯁꯦꯝꯕ꯭ꯂꯤ ꯑꯁꯤꯒꯤ ꯇꯔꯦꯠ ꯁꯨꯕ ꯃꯤꯐꯝ ꯗꯤꯄꯨꯇꯤ ꯆꯤꯐ ꯃꯤꯅꯤꯁꯇꯔ ꯅꯦꯝꯆꯥ ꯀꯤꯞꯒꯦꯟꯒ ꯂꯣꯏꯅꯅ MLA ꯑꯅꯤ LM ꯈꯥꯎꯇꯦ ꯑꯃꯁꯨꯡ ꯉꯨꯔꯁꯥꯡꯂꯨꯔ ꯁꯅꯥꯇꯦꯒ ꯁꯨꯞꯅꯇꯒꯤ ꯐꯨꯔꯨꯞꯁꯤꯡ ꯑꯁꯤꯒꯤ ꯃꯤꯍꯨꯠ ꯑꯍꯨꯝ ꯈꯛꯇꯅ ꯁꯔꯨꯛ ꯌꯥꯈꯤꯕꯗꯨ ꯉꯁꯤꯗꯒꯤ ꯃꯈꯥ ꯆꯠꯊꯈꯤꯕ ꯇꯔꯦꯠ ꯁꯨꯕ ꯃꯤꯐꯝꯗꯗꯤ ꯗꯤꯄꯨꯇꯤ ꯆꯤꯐ ꯃꯤꯅꯤꯁꯇꯔ ꯑꯁꯤ ꯌꯥꯎꯅ ꯀꯨꯀꯤ-ꯖꯣꯒꯤ MLA ꯇꯔꯨꯛꯅ ꯚꯔꯆꯨꯋꯦꯜ ꯃꯣꯗꯇ ꯁꯔꯨꯛ ꯌꯥꯈꯤꯕꯅ ꯑꯅꯧꯕ ꯂꯩꯉꯥꯛ ꯑꯁꯤꯅ ꯑꯍꯣꯡꯕ ꯑꯃ ꯂꯥꯛꯍꯟꯕꯗ ꯌꯥꯝꯅ ꯆꯥꯎꯅ ꯃꯥꯏ ꯄꯥꯛꯂꯦ ꯍꯥꯏꯕ ꯌꯥꯔꯦ꯫ ꯉꯁꯤꯒꯤ ꯃꯤꯐꯝꯗ ꯚꯔꯆꯨꯋꯦꯜ ꯃꯣꯗꯇ ꯇꯣꯉꯥꯟ ꯇꯣꯉꯥꯟꯕ ꯃꯐꯝꯁꯤꯡꯗꯒꯤ ꯁꯔꯨꯛ ꯌꯥꯈꯤꯕꯁꯤꯡꯗꯤ ꯗꯤꯄꯨꯇꯤ ꯆꯤꯐ ꯃꯤꯅꯤꯁꯇꯔ ꯅꯦꯝꯆꯥ ꯀꯤꯞꯒꯦꯟ, MLA LM ꯈꯥꯎꯇꯦ, ꯂꯦꯖꯥꯃꯥ ꯍꯥꯎꯀꯤꯞ, ꯉꯨꯔꯁꯥꯡꯂꯨꯔ ꯁꯅꯥꯇꯦ, ꯀꯤꯝꯅꯤꯌꯣ ꯍꯥꯎꯀꯤꯞ ꯍꯥꯡꯁꯤꯡ ꯑꯃꯗꯤ ꯍꯥꯎꯀꯣꯂꯦꯠ ꯀꯤꯞꯒꯦꯟꯅꯤ꯫ ꯑꯗꯨꯝ ꯑꯣꯏꯅꯃꯛ, MLA ꯂꯦꯈꯕꯥꯎ ꯍꯥꯎꯀꯤꯞꯇꯤ ꯃꯁꯥꯒꯤ ꯑꯅꯥꯕꯅ ꯃꯔꯝ ꯑꯣꯏꯔꯗꯨꯅ ꯍꯥꯎꯁꯇꯒꯤ ꯁꯨꯇꯤ ꯄꯤꯕꯤꯅꯕ ꯍꯥꯏꯖꯔꯛꯄꯗꯒꯤ ꯁ꯭ꯄꯤꯀꯔꯅ ꯍꯥꯎꯁꯀꯤ ꯑꯌꯥꯕ ꯂꯧꯔꯕ ꯃꯇꯨꯡꯗ ꯑꯌꯥꯕ ꯄꯤꯈꯤ꯫ ꯉꯁꯤꯒꯤ ꯃꯤꯐꯝꯒꯤ ꯑꯍꯥꯟꯕ ꯕꯤꯖꯤꯅꯦꯁ ꯑꯣꯏꯈꯤꯕ ꯄ꯭ꯔꯥꯏꯝ ꯃꯤꯅꯤꯁꯇꯔ ꯑꯣꯏꯔꯝꯕ ꯗꯥꯛꯇꯔ ꯃꯟꯃꯣꯍꯟ ꯁꯤꯡꯍ ꯑꯃꯁꯨꯡ ꯃꯅꯤꯄꯨꯔꯒꯤ ꯒꯕꯔꯅꯔ ꯑꯣꯏꯔꯝꯕ ꯂꯥ ꯒꯅꯦꯁꯟ ꯌꯥꯎꯅ ꯍꯥꯎꯁ ꯑꯁꯤꯒꯤ ꯃꯦꯝꯕꯔꯁꯤꯡ ꯑꯣꯏꯔꯝꯕ ꯑꯃꯗꯤ ꯑꯦꯁꯦꯝꯕ꯭ꯂꯤ ꯁꯦꯀ꯭ꯔꯦꯇꯔꯤꯌꯦꯠ ꯑꯁꯤꯒꯤ ꯁꯦꯀ꯭ꯔꯦꯇꯔꯤ ꯑꯣꯏꯔꯝꯕ ꯌꯥꯎꯅ ꯂꯩꯈꯤꯗ꯭ꯔꯕ ꯃꯤꯑꯣꯏ 15ꯒꯤ ꯃꯐꯝꯗ ꯑꯋꯥꯕ ꯐꯣꯡꯗꯣꯛꯄ ꯑꯣꯕꯤꯆꯨꯋꯔꯤ ꯔꯤꯐꯔꯦꯟꯁ ꯄꯥꯏꯈꯠꯇ꯭ꯔꯤꯉꯩꯒꯤ ꯃꯥꯡꯑꯣꯏꯅꯅ ꯍꯥꯎꯁꯀꯤ ꯃꯦꯝꯕꯔ ꯈꯔ ꯚꯔꯆꯨꯋꯦꯜ ꯃꯣꯗꯇ ꯃꯃꯥꯡꯗꯁꯨ ꯁꯔꯨꯛ ꯌꯥꯕꯒꯨꯝꯅ ꯍꯟꯗꯛꯁꯨ ꯌꯥꯕꯤꯅꯕꯒꯤ ꯋꯥꯐꯝ ꯍꯥꯎꯁꯀꯤ ꯂꯤꯗꯔꯁꯨ ꯑꯣꯏꯔꯤꯕ ꯆꯤꯐ ꯃꯤꯅꯤꯁꯇꯔ ꯋꯥꯏ ꯈꯦꯝꯆꯥꯟꯅ ꯄꯨꯈꯠꯂꯛꯈꯤ꯫ ꯆꯤꯐ ꯃꯤꯅꯤꯁꯇꯔꯒꯤ ꯋꯥꯐꯝ ꯑꯁꯤꯗ ꯍꯥꯎꯁꯅꯁꯨ ꯑꯌꯥꯕ ꯄꯤꯕꯗꯒꯤ ꯀꯨꯀꯤ ꯖꯣ ꯃꯤꯌꯥꯝꯒꯤ ꯃꯍꯨꯠ ꯁꯤꯟꯕ ꯗꯤꯄꯨꯇꯤ ꯆꯤꯐ ꯃꯤꯅꯤꯁꯇꯔ ꯅꯦꯝꯆꯥ ꯀꯤꯞꯒꯦꯟ ꯌꯥꯎꯅ ꯃꯦꯝꯕꯔ ꯇꯔꯨꯛꯅ ꯚꯔꯆꯨꯋꯦꯜ ꯃꯣꯗꯇ ꯁꯔꯨꯛ ꯌꯥꯈꯤꯕꯅꯤ꯫ ꯉꯁꯤꯒꯤ ꯍꯥꯎꯁꯇ ꯆꯠꯊꯈꯤꯕ ꯕꯤꯖꯤꯅꯦꯁꯁꯤꯡꯒꯤ ꯃꯇꯥꯡꯗ DIPRꯅ ꯊꯣꯔꯛꯄ ꯆꯦꯔꯣꯜꯒꯤ ꯃꯇꯨꯡ ꯏꯟꯅ ꯀꯨꯀꯤ ꯖꯣ ꯃꯥꯔꯒꯤ MLAꯁꯤꯡꯅ ꯑꯦꯁꯦꯝꯕ꯭ꯂꯤ ꯃꯤꯐꯝꯗ ꯁꯔꯨꯛ ꯌꯥꯔꯛꯄ ꯑꯁꯤ ꯁ꯭ꯇꯦꯠ ꯑꯁꯤꯒꯤ ꯑꯣꯏꯔꯤꯕ ꯐꯤꯕꯝ ꯑꯁꯤꯗꯒꯤ ꯃꯍꯧꯁꯥꯒꯤ ꯐꯤꯕꯝꯗ ꯍꯟꯖꯤꯜꯍꯛꯅꯕꯒꯤ ꯑꯐꯕ ꯈꯣꯡꯊꯥꯡ ꯑꯃꯅꯤ ꯍꯥꯏꯅ ꯍꯥꯎꯁꯀꯤ ꯂꯨꯆꯤꯡꯕ ꯆꯤꯐ ꯃꯤꯅꯤꯁꯇꯔꯅ ꯐꯣꯡꯗꯣꯛꯈꯤꯕꯒ ꯂꯣꯏꯅꯅ ꯑꯁꯤꯒꯨꯝꯕ ꯑꯐꯕ ꯑꯁꯤ ꯃꯤꯄꯨꯝ ꯈꯨꯗꯤꯡꯃꯛꯅ ꯄꯨꯛꯅꯤꯡ ꯊꯧꯒꯠꯐꯝ ꯊꯣꯛꯏ ꯍꯥꯏꯅꯁꯨ ꯐꯣꯡꯗꯣꯛꯈꯤ ꯍꯥꯏꯔꯤ꯫ DIPRꯒꯤ ꯆꯦꯔꯣꯜ ꯑꯁꯤꯒꯤ ꯃꯇꯨꯡ ꯏꯟꯅ ꯍꯥꯎꯁꯄꯨ ꯄ꯭ꯔꯤꯁꯥꯏꯗ ꯇꯧꯈꯤꯕ ꯁ꯭ꯄꯤꯀꯔ Th ꯁꯇ꯭ꯌꯕ꯭ꯔꯇꯅꯁꯨ ꯋꯥꯐꯝ ꯑꯁꯤ ꯑꯐꯕ ꯈꯣꯡꯊꯥꯡ ꯑꯃꯅꯤ ꯍꯥꯏꯅ ꯐꯣꯡꯗꯣꯛꯈꯤ ꯍꯥꯏꯔꯤ꯫ ꯑꯗꯨꯝ ꯑꯣꯏꯅꯃꯛ, ꯍꯥꯟꯅꯒꯤ ꯆꯤꯐ ꯃꯤꯅꯤꯁꯇꯔ ꯑꯃꯁꯨꯡ ꯍꯥꯎꯁꯀꯤ ꯃꯦꯝꯕꯔ ꯑꯣꯀ꯭ꯔꯝ ꯏꯕꯣꯕꯤꯅ ꯃꯅꯤꯄꯨꯔꯤ ꯂꯣꯜꯕꯨ ꯂꯩꯕꯥꯛ ꯑꯁꯤꯒꯤ ꯀ꯭ꯂꯥꯁꯤꯀꯦꯜ ꯂꯦꯡꯒ꯭ꯋꯦꯖꯀꯤ ꯊꯥꯛꯇ ꯆꯟꯅꯅꯕ ꯁ꯭ꯋꯥꯏꯗꯅ ꯌꯥꯝꯅ ꯀꯟꯅ ꯍꯣꯠꯅꯔꯤ ꯍꯥꯏꯔꯒ ꯃꯅꯤꯄꯨꯔ ꯂꯩꯉꯥꯛꯀꯤ ꯃꯥꯏꯀꯩꯗꯒꯤꯗꯤ ꯄ꯭ꯔꯄꯣꯖꯦꯜ ꯐꯥꯎꯕ ꯊꯥꯔꯝꯗꯦ ꯍꯥꯏꯅ ꯅꯨꯡꯅꯥꯡꯕ ꯐꯣꯡꯗꯣꯛꯈꯤ꯫ ꯑꯣ ꯏꯕꯣꯕꯤꯅ ꯍꯥꯏ, ꯑꯩꯈꯣꯏ ꯃꯁꯦꯜ ꯈꯛꯇ ꯂꯥꯎꯅꯗꯨꯅ ꯂꯩꯔꯦ, ꯃꯇꯝ ꯆꯥꯅ ꯄ꯭ꯔꯄꯣꯖꯦꯜ ꯊꯥꯔꯝꯂꯒꯗꯤ ꯁꯦꯟꯇꯔꯅꯁꯨ ꯈꯟꯅꯒꯗꯕꯅꯤ꯫ ꯏꯁꯥꯒꯤ ꯏꯊꯧꯗꯤ ꯇꯧꯗꯅ ꯃꯤꯉꯣꯟꯗ ꯕ꯭ꯂꯦꯝ ꯇꯧꯕꯅ ꯀꯥꯟꯅꯔꯣꯏ꯫ ꯏꯁꯥꯒꯤ ꯃꯊꯧꯗꯤ ꯇꯉꯥꯏ ꯐꯗꯅ ꯇꯧꯁꯤ ꯍꯥꯏꯕ ꯋꯥꯐꯝ ꯐꯣꯡꯗꯣꯛꯈꯤ꯫ ꯋꯥꯐꯝ ꯑꯁꯤꯒꯤ ꯄꯥꯎꯈꯨꯝꯗ ꯆꯤꯐ ꯃꯤꯅꯤꯁꯇꯔ ꯋꯥꯏ ꯈꯦꯝꯆꯥꯟꯅ ꯐꯣꯡꯗꯣꯛꯈꯤꯕꯗ, ꯃꯅꯤꯄꯨꯔꯤ ꯂꯣꯜꯕꯨ ꯀ꯭ꯂꯥꯁꯤꯀꯦꯜ ꯂꯦꯡꯒ꯭ꯋꯦꯖꯀꯤ ꯊꯥꯛꯇ ꯆꯜꯍꯟꯅꯕ ꯔꯤꯀꯃꯦꯟ ꯇꯧꯔꯝꯃꯤ ꯇꯧꯔꯝꯗꯦ ꯍꯥꯏꯕꯗꯨꯒꯤ ꯃꯇꯥꯡꯗ ꯍꯧꯖꯤꯛ ꯑꯦꯛꯁꯄꯔꯠ ꯀꯃꯤꯇꯤꯅ ꯄ꯭ꯔꯤꯄꯦꯌꯔ ꯇꯧꯔꯤ꯫ ꯍꯥꯟꯅ ꯂꯩꯔꯝꯕ ꯀ꯭ꯂꯥꯁꯤꯀꯦꯜ ꯂꯦꯡꯒ꯭ꯋꯦꯖ ꯑꯗꯨꯒ ꯍꯧꯖꯤꯛ ꯑꯅꯧꯕ ꯊꯣꯛꯂꯛꯄꯁꯤꯒ ꯈꯖꯤꯛꯇꯪ ꯈꯦꯠꯅꯕ ꯂꯩꯕꯗꯒꯤ ꯃꯁꯤꯒꯤꯗꯃꯛ ꯍꯧꯖꯤꯛ ꯇꯧꯅꯕ ꯍꯣꯠꯅꯖꯔꯤ ꯍꯥꯏꯈꯤ꯫ ꯑꯗꯨꯝ ꯑꯣꯏꯅꯃꯛ, ꯂꯩꯉꯥꯛꯀꯤ ꯃꯥꯏꯀꯩꯗꯒꯤ ꯃꯅꯤꯄꯨꯔꯤ ꯂꯣꯟꯅ ꯍꯧꯖꯤꯛ ꯐꯥꯎꯕꯗ ꯀ꯭ꯂꯥꯁꯤꯀꯦꯜ ꯂꯦꯡꯒ꯭ꯋꯦꯖꯀꯤ ꯊꯥꯛꯇ ꯆꯜꯍꯧꯗꯕꯒꯤ ꯆꯞ ꯆꯥꯕ ꯃꯔꯝꯒꯤ ꯃꯇꯥꯡꯗꯗꯤ ꯃꯌꯦꯛ ꯁꯦꯡꯅ ꯐꯣꯡꯗꯣꯛꯄꯒꯤ ꯃꯃꯤ ꯇꯥꯈꯤꯗꯦ꯫ ꯑꯃꯔꯣꯝꯗ, ꯁꯦꯜꯐ ꯍꯦꯜꯞ ꯒ꯭ꯔꯨꯞꯁꯤꯡꯒꯤ ꯈꯨꯠꯊꯥꯡꯗ ꯅꯨꯄꯤꯁꯤꯡꯒꯤ ꯁꯦꯟꯃꯤꯠꯂꯣꯟ ꯍꯦꯟꯅ ꯃꯄꯥꯡꯒꯜ ꯀꯟꯈꯠꯍꯟꯅꯕ ꯁ꯭ꯀꯤꯝ ꯑꯣꯏꯅ ꯃꯅꯤꯄꯨꯔꯒꯤ ꯃꯐꯝ ꯄꯨꯝꯅꯃꯛꯇ ꯂꯩꯕ ꯅꯨꯄꯤ ꯂꯥꯈ 3.5ꯗ ꯀꯥꯟꯅꯍꯟꯒꯗꯕ ꯁꯦꯟꯐꯝ ꯌꯥꯎꯅ ꯆꯤꯐ ꯃꯤꯅꯤꯁꯇꯔꯅ ꯉꯁꯤ ꯁꯦꯟꯕꯥ ꯑꯁꯤ ꯆꯍꯤ 2026ꯀꯤ ꯕꯖꯦꯠ ꯏꯁꯇꯤꯃꯦꯠ ꯄꯨꯊꯣꯛꯈ꯭ꯔꯦ꯫ ꯅꯨꯄꯤꯁꯤꯡꯒꯤ ꯁ꯭ꯀꯤꯝ ꯑꯁꯤꯒꯤ ꯃꯈꯥꯗ ꯅꯨꯃꯤꯠ 3ꯅꯤ ꯆꯨꯞꯅ ꯅꯨꯄꯤ ꯕꯦꯅꯤꯐꯤꯁꯔꯤꯁꯤꯡꯗ ꯅꯨꯄꯤ ꯑꯃꯃꯝꯗ ꯑꯍꯥꯟꯕ ꯆꯍꯤꯗ ꯗꯥꯏꯔꯦꯛ ꯕꯦꯅꯤꯐꯤꯠ ꯇ꯭ꯔꯥꯟꯁꯐꯔꯒꯤ ꯈꯨꯠꯊꯥꯡꯗ ꯂꯨꯄꯥ ꯂꯤꯁꯤꯡ 10 10ꯒꯤ ꯈꯨꯗꯣꯡꯆꯥꯕ ꯐꯪꯍꯜꯂꯒꯅꯤ꯫ ꯃꯁꯤꯒꯤꯗꯃꯛ ꯕꯖꯦꯠ ꯑꯁꯤꯗ ꯂꯨꯄꯥ ꯀ꯭ꯔꯣꯔ 350 ꯍꯥꯞꯂꯦ ꯍꯥꯏꯈꯤ꯫ ꯉꯁꯤꯒꯤ ꯃꯤꯐꯝꯗ ꯆꯤꯐ ꯃꯤꯅꯤꯁꯇꯔꯅ ꯕꯤꯖꯤꯅꯦꯁ ꯑꯦꯗꯚꯥꯏꯖꯔꯤ ꯀꯃꯤꯇꯤ 2026ꯀꯤ 10ꯁꯨꯕ ꯔꯤꯄꯣꯔꯠ ꯊꯝꯈꯤꯕꯒ ꯂꯣꯏꯅꯅ ꯀꯃꯤꯇꯤꯅ ꯄ꯭ꯔꯄꯣꯁ ꯇꯧꯔꯤꯕ ꯇꯥꯏꯝ ꯑꯦꯂꯣꯀꯦꯁꯟꯕꯨ ꯍꯥꯎꯁꯅ ꯑꯌꯥꯕ ꯄꯤꯕꯤꯅꯕ ꯃꯣꯁꯟ ꯄꯨꯈꯠꯂꯛꯈꯤ꯫ ꯆꯤꯐ ꯃꯤꯅꯤꯁꯇꯔꯅ ꯁꯦꯟꯕꯥ ꯆꯍꯤ 2025-26ꯀꯤ ꯁꯄ꯭ꯂꯤꯃꯦꯟꯇꯔꯤ ꯗꯤꯃꯥꯟꯗ ꯐꯣꯔ ꯒ꯭ꯔꯥꯟꯠ ꯍꯥꯎꯁꯇ ꯊꯝꯈꯤ꯫ ꯃꯔꯨꯑꯣꯏꯅ ꯉꯁꯤ ꯄꯨꯊꯣꯛꯈꯤꯕ ꯕꯖꯦꯠ ꯑꯁꯤꯗ ꯂꯣ ꯑꯦꯟ ꯑꯣꯔꯗꯔꯒꯤ ꯐꯤꯕꯝ ꯐꯒꯠꯍꯜꯂꯛꯄꯒ ꯂꯣꯏꯅꯅ ꯇꯣꯉꯥꯟ ꯇꯣꯉꯥꯟꯕ ꯍꯤꯔꯝꯗ ꯁꯤꯡꯊꯥꯅꯤꯡꯉꯥꯏ ꯑꯣꯏꯕ ꯐꯤꯕꯝꯁꯤꯡ ꯑꯣꯏꯔꯛꯂꯦ ꯍꯥꯏꯈꯤ꯫ ꯂꯣꯏꯅꯅ ꯁ꯭ꯇꯦꯠ ꯑꯁꯤꯗ ꯏꯪ ꯆꯤꯛꯄ ꯍꯟꯖꯤꯜꯂꯛꯅꯕ ꯍꯣꯠꯅꯕꯗ ꯃꯤꯌꯥꯝꯅ ꯂꯧꯔꯛꯄ ꯊꯧꯗꯥꯡꯕꯨꯁꯨ ꯁꯤꯡꯊꯥꯕꯒ ꯂꯣꯏꯅꯅ ꯌꯨꯅꯤꯌꯟ ꯂꯩꯉꯥꯛꯅꯁꯨ ꯃꯍꯧꯁꯥꯒꯤ ꯐꯤꯕꯝ ꯍꯟꯖꯤꯜꯂꯛꯅꯕ ꯍꯣꯠꯅꯕꯗ ꯃꯈꯥ ꯇꯥꯅ ꯃꯇꯦꯡ ꯄꯥꯡꯂꯛꯂꯤ ꯍꯥꯏꯕ ꯋꯥꯐꯝ ꯍꯥꯎꯁꯇ ꯊꯝꯈꯤ꯫ ꯀꯨꯝꯖꯥ 2024-25ꯒꯤ ꯁꯦꯟꯕꯥ ꯆꯍꯤꯗ ꯃꯅꯤꯄꯨꯔꯒꯤ ꯑꯣꯏꯅ ꯔꯦꯚꯤꯅ꯭ꯌꯨ ꯀꯂꯦꯛꯁꯟꯒꯤ ꯆꯥꯡ ꯂꯨꯄꯥ ꯀ꯭ꯔꯣꯔ 2.87, ꯉꯥꯛꯄꯤꯒꯅꯤ, ꯀ꯭ꯔꯣꯔ 2.87 ꯑꯣꯏꯔꯝꯕꯗꯨ ꯁꯦꯟꯕꯥ ꯆꯍꯤ 2026-27ꯇꯗꯤ ꯆꯍꯤ ꯑꯁꯤꯒꯤ ꯃꯅꯨꯡꯗ ꯆꯥꯗ 38 ꯍꯦꯟꯒꯠꯂꯛꯇꯨꯅ ꯂꯨꯄꯥ ꯀ꯭ꯔꯣꯔ 2.887 ꯌꯧꯕ ꯉꯝꯂꯦ ꯍꯥꯏꯈꯤ꯫ ꯃꯅꯤꯄꯨꯔ ꯂꯩꯉꯥꯛꯀꯤ ꯑꯣꯏꯅ ꯃꯥꯡꯖꯤꯟ ꯊꯥꯅ ꯄꯥꯏꯈꯠꯂꯛꯀꯗꯕ ꯊꯕꯛꯁꯤꯡꯒꯤ ꯃꯅꯨꯡꯗ IDPꯁꯤꯡꯕꯨ ꯇꯦꯡꯕꯥꯡꯕ ꯑꯃꯁꯨꯡ ꯃꯁꯥꯒꯤ ꯃꯌꯨꯝꯗ ꯍꯟꯖꯤꯜꯍꯟꯕꯅꯤ ꯍꯥꯏꯅ ꯐꯣꯡꯗꯣꯛꯈꯤ꯫ ꯉꯁꯤ ꯍꯥꯎꯁꯇ ꯄꯨꯊꯣꯛꯈꯤꯕ ꯁꯦꯝꯕꯥ ꯆꯍꯤ 2026-27ꯀꯤ ꯕꯖꯦꯠ ꯏꯁꯇꯤꯃꯦꯠꯀꯤ ꯃꯇꯥꯡꯗ ꯆꯤꯐ ꯃꯤꯅꯤꯁꯇꯔꯅ ꯐꯣꯡꯗꯣꯛꯈꯤꯕ ꯕꯖꯦꯠ ꯑꯁꯤꯗ ꯑꯄꯨꯟꯕ ꯔꯤꯁꯤꯞꯀꯤ ꯁꯦꯟꯐꯝꯁꯤꯡꯅ ꯂꯨꯄꯥ ꯀ꯭ꯔꯣꯔ 32,339ꯗ ꯃꯤꯠꯌꯦꯡ ꯊꯝꯂꯤ꯫ ꯃꯁꯤꯒꯤ ꯃꯅꯨꯡꯗ ꯔꯦꯚꯤꯅ꯭ꯌꯨ ꯔꯤꯁꯤꯞꯀꯤ ꯂꯨꯄꯥ ꯀ꯭ꯔꯣꯔ 23,102 ꯑꯃꯁꯨꯡ ꯀꯦꯄꯤꯇꯦꯜ ꯔꯤꯁꯤꯞꯀꯤ ꯂꯨꯄꯥ ꯀ꯭ꯔꯣꯔ 9,237 ꯌꯥꯎꯔꯤ꯫ ꯑꯗꯨꯒ ꯁ꯭ꯇꯦꯠꯀꯤ ꯑꯣꯏꯖꯕ ꯇꯦꯛꯁ ꯑꯃꯁꯨꯡ ꯅꯟ ꯇꯦꯛꯁꯀꯤ ꯔꯤꯁꯤꯞꯅ ꯂꯨꯄꯥ ꯀ꯭ꯔꯣꯔ 2,437ꯇ ꯏꯁꯇꯤꯃꯦꯠ ꯇꯧꯕꯒ ꯂꯣꯏꯅꯅ ꯂꯨꯄꯥ ꯀ꯭ꯔꯣꯔ 450 ꯑꯣꯏꯔꯤ ꯍꯥꯏꯈꯤ꯫ ꯇꯣꯇꯦꯜ ꯑꯦꯛꯁꯄꯦꯟꯗꯤꯆꯔꯒꯤ ꯑꯣꯏꯅ ꯃꯤꯠꯌꯦꯡ ꯊꯝꯂꯤꯕ ꯁꯦꯟꯐꯝꯅ ꯁꯦꯟꯕꯥ ꯆꯍꯤ 2026-27 ꯑꯁꯤꯒꯤ ꯑꯣꯏꯅ ꯂꯨꯄꯥ ꯀ꯭ꯔꯣꯔ 20,356ꯅꯤ꯫ ꯃꯁꯤꯒꯤ ꯃꯅꯨꯡꯗ ꯔꯦꯚꯤꯅ꯭ꯌꯨ ꯑꯦꯛꯁꯄꯦꯟꯗꯤꯆꯔꯅ ꯂꯨꯄꯥ ꯀ꯭ꯔꯣꯔ 19,807ꯇ ꯃꯤꯠꯌꯦꯡ ꯊꯝꯂꯒ ꯀꯦꯄꯤꯇꯦꯜ ꯑꯥꯎꯠꯂꯦꯅ ꯂꯨꯄꯥ ꯀ꯭ꯔꯣꯔ 4,716ꯇ ꯏꯁꯇꯤꯃꯦꯠ ꯇꯧꯔꯤ ꯍꯥꯏꯈꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯑꯦꯁꯦꯝꯕ꯭ꯂꯤ ꯁꯦꯁꯟ ꯍꯧꯕ ꯅꯨꯃꯤꯠꯇ IMꯒ ZUFꯀ ꯄꯨꯡ 2ꯔꯣꯝ ꯀꯥꯞꯅꯈ꯭ꯔꯦ꯫ ꯈꯨꯟꯖꯥ ꯑꯍꯨꯝꯒꯤ ꯌꯨꯝ ꯀꯩꯁꯤꯡ ꯅꯣꯡꯃꯩ ꯃꯔꯨ ꯑꯃꯁꯨꯡ ꯕꯣꯝ ꯃꯆꯦꯠꯅ ꯄꯥꯟꯗꯨꯅ ꯑꯀꯥꯏ ꯑꯇꯣꯏ ꯊꯣꯛꯂꯦ꯫ ꯃꯃꯥꯡ ꯊꯥꯒꯤ 4ꯗ ꯆꯤꯐ ꯃꯤꯅꯤꯁꯇꯔ Y ꯈꯦꯝꯆꯥꯟꯅ ꯂꯨꯆꯤꯡꯕ ꯃꯅꯤꯄꯨꯔꯒꯤ ꯑꯅꯧꯕ ꯂꯩꯉꯥꯛ ꯋꯥꯁꯛ ꯂꯧꯗꯨꯅ ꯂꯤꯡꯂꯕ ꯃꯇꯨꯡ ꯊꯪꯅꯕ ꯅꯨꯃꯤꯠ ꯐꯦꯕ꯭ꯔꯨꯋꯥꯔꯤ 5, 2026ꯇ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯔꯦꯠꯁꯨꯕ ꯃꯤꯐꯝ ꯒꯕꯔꯅꯔ AK ꯕꯂꯥꯅ ꯑꯦꯗ꯭ꯔꯦꯁ ꯇꯧꯗꯨꯅ ꯍꯧꯗꯣꯛꯂꯒ ꯁ꯭ꯄꯤꯀꯔ ꯁꯥꯏꯅꯦ ꯗꯥꯏꯟ ꯑꯦꯖꯣꯔꯟ ꯇꯧꯔꯛꯈ꯭ꯔꯕ ꯃꯇꯨꯡ ꯑꯁꯤꯗꯒꯤ ꯑꯃꯨꯛ ꯍꯟꯅ ꯁꯤꯇꯤꯡ ꯇꯔꯦꯠ ꯂꯩꯒꯗꯕ ꯇꯔꯦꯠꯁꯨꯕ ꯃꯤꯐꯝꯒꯤ ꯃꯈꯥ ꯇꯥꯕ ꯁꯦꯁꯟ ꯍꯧꯗ꯭ꯔꯤꯉꯩꯒꯤ ꯃꯥꯡꯑꯣꯏꯅꯅ ꯑꯉꯟꯕ ꯑꯌꯨꯛꯇ ꯒꯚꯔꯟꯃꯦꯟꯠ ꯑꯣꯐ ꯏꯟꯗꯤꯌꯥꯒ ꯁꯤꯖꯐꯥꯌꯔ ꯇꯧꯅꯗꯨꯅ ꯄꯤꯁ ꯇꯣꯛ ꯆꯠꯊꯔꯛꯂꯤꯕ NSCN IMꯒ ꯖꯦꯂꯤꯌꯥꯡꯔꯣꯡ ꯌꯨꯅꯥꯏꯇꯦꯗ ꯐ꯭ꯔꯟꯠ, ZUFꯀꯤ ꯀꯦꯗꯔꯁꯤꯡꯒꯤ ꯃꯔꯛꯇ ꯄꯨꯡ 2ꯔꯣꯝ ꯑꯀꯟꯕ ꯃꯑꯣꯡꯗ ꯈꯨꯠ ꯊꯣꯛꯅꯈ꯭ꯔꯦ꯫ ꯊꯧꯗꯣꯛ ꯑꯁꯤꯒꯤ ꯃꯇꯥꯡꯗ ꯄꯥꯎꯆꯦ ꯑꯁꯤꯅ ꯐꯪꯕ ꯔꯤꯄꯣꯔꯠꯅ ꯍꯥꯏ, ꯉꯁꯤ ꯑꯌꯨꯛ ꯑꯉꯟꯕ ꯄꯨꯡ 5 ꯈꯔ ꯍꯦꯜꯂꯛꯄꯗ ꯅꯣꯅꯦ ꯗꯤꯁꯇ꯭ꯔꯤꯛꯀꯤ ꯅꯨꯡꯕꯥ ꯁꯕ ꯗꯤꯕꯤꯖꯟꯒꯤ ꯃꯅꯨꯡ ꯆꯟꯕ ꯅꯨꯡꯕꯥ ꯄꯨꯂꯤꯁ ꯁ꯭ꯇꯦꯁꯟꯒꯤ ꯖꯨꯔꯤꯁꯗꯤꯛꯁꯟꯅ ꯀꯣꯜꯂꯤꯕ ꯇꯥꯎꯗꯥꯏꯖꯥꯡ ꯈꯨꯜꯗ ꯊꯧꯗꯣꯛ ꯑꯁꯤ ꯊꯣꯛꯈꯤꯕꯅꯤ ꯍꯥꯏꯔꯤ꯫ ꯊꯧꯗꯣꯛ ꯊꯣꯛꯂꯤꯕ ꯃꯐꯝ ꯑꯁꯤ ꯅꯨꯡꯕꯥ PSꯇꯒꯤ ꯅꯣꯡꯄꯣꯛꯂꯣꯝꯗ ꯀꯤꯂꯣꯃꯤꯇꯔ 19 ꯂꯣꯝ ꯂꯥꯞꯅ ꯂꯩꯕꯅꯤ ꯍꯥꯏꯔꯤ꯫ ꯑꯗꯨꯕꯨ ꯈꯪꯍꯧꯗꯅ ꯉꯁꯤ ꯑꯌꯨꯛ ꯄꯨꯡ 5 ꯈꯔ ꯍꯦꯜꯂꯛꯄꯗ ꯃꯄꯨꯡ ꯐꯥꯅ ꯅꯣꯡ ꯉꯥꯟꯗ꯭ꯔꯤꯉꯩꯗꯒꯤ ꯍꯧꯅ ꯂꯥꯜꯍꯧꯂꯨꯞ ꯑꯅꯤꯒꯤ ꯀꯦꯗꯔꯁꯤꯡꯅ ꯑꯣꯟꯁꯤꯟꯅꯗꯨꯅ ꯈꯨꯠꯊꯣꯛꯅꯕ ꯍꯧꯔꯛꯄꯅꯤ꯫ ꯅꯥꯀꯜ ꯑꯅꯤꯒꯤ ꯃꯔꯛꯇ ꯈꯨꯠꯊꯣꯛꯅꯕ ꯑꯗꯨ ꯑꯌꯨꯛ ꯄꯨꯡ 7 ꯇꯥꯒꯗꯕ ꯃꯤꯅꯤꯠ ꯈꯔ ꯈꯛꯇꯃꯛ ꯋꯥꯠꯂꯤꯉꯩꯒꯤ ꯃꯇꯝ ꯐꯥꯎꯕꯗ ꯆꯠꯊꯈꯤ꯫ ꯊꯧꯗꯣꯛ ꯑꯗꯨꯗ ꯂꯥꯜꯍꯧꯂꯨꯞ ꯑꯅꯤꯒꯤ ꯀꯦꯗꯔꯁꯤꯡꯅ ꯑꯐꯕ ꯃꯈꯜꯒꯤ ꯈꯨꯠꯁꯨ ꯈꯨꯠꯂꯥꯏꯁꯤꯡ ꯁꯤꯖꯤꯟꯅꯕꯗꯒꯤ ꯍꯦꯟꯗꯣꯛꯇꯨꯅ ꯃꯄꯥꯡꯒꯜ ꯀꯜꯂꯕ ꯕꯣꯝꯁꯤꯡ ꯐꯥꯎꯕ ꯁꯤꯖꯤꯟꯅꯈꯤ ꯍꯥꯏꯔꯤ꯫ ꯄꯥꯎ ꯑꯁꯤꯅ ꯃꯈꯥ ꯇꯥꯅ ꯍꯥꯏ, ꯅꯥꯀꯜ ꯑꯅꯤꯅ ꯑꯀꯟꯕ ꯃꯑꯣꯡꯗ ꯈꯨꯠ ꯊꯣꯛꯅꯔꯛꯄꯗ ꯕꯋꯥꯟ ꯔꯨꯋꯥꯡ ꯈꯨꯜꯗ ꯂꯩꯕ ꯈꯨꯟꯖꯥ ꯑꯍꯨꯝ, ꯂꯥꯏꯒꯨꯂꯨꯡ ꯒꯥꯡꯃꯩ, ꯒꯥꯏ ꯊꯥꯎꯔꯩ ꯒꯥꯡꯃꯩ ꯑꯃꯁꯨꯡ ꯗ꯭ꯋꯥꯡ ꯒꯥꯏꯂꯨꯡ ꯀꯥꯃꯩꯒꯤ ꯌꯨꯝꯁꯤꯡ ꯅꯣꯡꯃꯩ ꯃꯔꯨ ꯑꯃꯁꯨꯡ ꯕꯣꯝ ꯃꯆꯦꯠꯅ ꯄꯥꯟꯗꯨꯅ ꯑꯀꯥꯏ ꯑꯇꯣꯏ ꯊꯣꯛꯈꯤ ꯍꯥꯏꯔꯤ꯫ ꯑꯗꯨꯝ ꯑꯣꯏꯅꯃꯛ, ꯊꯧꯗꯣꯛ ꯑꯗꯨꯗ ꯈꯨꯟꯖꯥꯁꯤꯡ ꯑꯃꯁꯨꯡ ꯌꯨꯝꯗ ꯌꯣꯛꯄ ꯁꯥꯁꯤꯡ ꯁꯣꯛꯄ ꯁꯤꯕꯒꯤ ꯔꯤꯄꯣꯔꯠꯇꯤ ꯉꯁꯤ ꯅꯨꯃꯤꯗꯥꯡ ꯄꯨꯡ 10 ꯇꯥꯔꯛꯄ ꯐꯥꯎꯕꯗ ꯐꯪꯕ ꯉꯝꯈꯤꯗ꯭ꯔꯦ꯫ ꯑꯗꯨꯕꯨ ꯊꯧꯗꯣꯛ ꯊꯣꯛꯈ꯭ꯔꯕ ꯃꯇꯨꯡꯗ ꯅꯨꯡꯕꯥ ꯄꯨꯂꯤꯁꯀꯤ ꯃꯀꯣꯛ ꯊꯣꯡꯕ ꯄꯨꯂꯤꯁ ꯑꯣꯐꯤꯁꯔꯁꯤꯡꯅ ꯂꯨꯆꯤꯡꯕ ꯇꯤꯝ ꯑꯃ ꯆꯪꯁꯤꯟꯗꯨꯅ ꯌꯦꯡꯁꯤꯟꯈꯤ꯫ ꯊꯧꯗꯣꯛ ꯊꯣꯛꯐꯝꯗ ꯄꯨꯂꯤꯁ ꯄꯥꯔꯁꯣꯅꯦꯜꯁꯤꯡ ꯆꯪꯁꯤꯟꯕꯗꯒꯤ ꯃꯈꯥ ꯇꯥꯅ ꯅꯥꯀꯜ ꯑꯅꯤꯒꯤ ꯃꯔꯛꯇ ꯈꯨꯠꯊꯣꯛꯅꯕꯒꯤ ꯊꯧꯗꯣꯛ ꯊꯣꯛꯈꯤꯗꯦ꯫ ꯑꯗꯨꯝ ꯑꯣꯏꯅꯃꯛ, ꯅꯥꯀꯜ ꯑꯅꯤꯃꯛꯅ ꯈꯨꯗꯣꯡꯆꯥꯕ ꯃꯐꯝꯗ ꯃꯈꯥ ꯇꯥꯅ ꯈꯨꯠ ꯊꯣꯛꯅꯕꯒꯤ ꯁꯦꯝ ꯁꯥꯗꯨꯅ ꯂꯩꯔꯤ ꯍꯥꯏꯕꯒꯤ ꯔꯤꯄꯣꯔꯠꯇꯤ ꯐꯪꯈꯤ꯫ ꯄꯟꯕ ꯌꯥꯕꯗꯤ, ꯃꯇꯝ ꯈꯔꯒꯤ ꯃꯃꯥꯡꯗꯒꯤ ꯍꯧꯔꯗꯨꯅ ꯅꯣꯅꯦ ꯗꯤꯁꯇ꯭ꯔꯤꯛꯀꯤ ꯅꯨꯡꯕꯥ PSꯅ ꯀꯣꯟꯕ ꯇꯣꯉꯥꯟ ꯇꯣꯉꯥꯟꯕ ꯃꯐꯝ ꯈꯔꯗ ꯂꯥꯜꯍꯧꯂꯨꯞ ꯑꯅꯤꯁꯤꯒꯤ ꯃꯔꯛꯇ ꯑꯣꯟꯁꯤꯟꯅꯗꯨꯅ ꯈꯨꯠ ꯊꯣꯛꯅꯕꯒꯤ ꯊꯧꯗꯣꯛꯁꯤꯡ ꯊꯣꯛꯈ꯭ꯔꯕꯅꯤ꯫ ꯑꯗꯨꯒ ꯈꯨꯟꯖꯥꯁꯤꯡꯒꯤ ꯃꯥꯏꯀꯩꯗꯒꯤꯁꯨ ꯅꯥꯀꯜ ꯑꯅꯤꯃꯛꯅ ꯈꯨꯠ ꯊꯣꯛꯅꯒꯅꯨ ꯍꯥꯏꯕ ꯋꯥꯐꯝ ꯐꯥꯎꯕ ꯐꯣꯡꯗꯣꯛꯇꯨꯅ ꯔꯦꯂꯤꯅꯆꯤꯡꯕ ꯆꯠꯄ ꯂꯩꯈ꯭ꯔꯕꯅꯤ ꯍꯥꯏꯔꯤ꯫ ꯗꯦꯜꯂꯤꯗ ꯃꯅꯤꯄꯨꯔꯒꯤ ꯅꯨꯄꯤ ꯑꯃꯗ ꯀꯔꯦꯝ ꯀꯊꯥꯏꯅꯕꯗ ꯆꯦꯟꯅꯕ ꯃꯔꯤ ꯐꯥꯔꯦ꯫ ꯉꯔꯥꯡ ꯃꯥꯂꯦꯝꯒꯤ ꯃꯐꯝ ꯄꯨꯝꯅꯃꯛꯇ ꯅꯨꯄꯤꯁꯤꯡꯒꯤ ꯅꯨꯃꯤꯠꯀꯤ ꯊꯧꯔꯝ ꯄꯥꯛ ꯁꯟꯅ ꯄꯥꯡꯊꯣꯛꯅꯈꯤꯕ ꯅꯨꯃꯤꯠꯇ ꯃꯅꯤꯄꯨꯔꯗꯒꯤ ꯅꯨꯄꯤ ꯑꯃ ꯑꯃꯁꯨꯡ ꯑꯁꯥꯝꯗꯒꯤ ꯇ꯭ꯔꯥꯟꯁꯖꯦꯟꯗꯔ ꯑꯃꯅ ꯗꯤꯜꯂꯤꯒꯤ ꯁꯥꯀꯦꯠ ꯀꯣꯔꯠꯀꯤ ꯃꯅꯥꯛꯇ ꯂꯩꯕ ꯄꯥꯔꯛ ꯑꯃꯗ ꯆꯠꯃꯤꯟꯅꯔꯤꯉꯩꯗ ꯅꯨꯄꯥ ꯃꯆꯥ ꯈꯔꯅ ꯐꯖꯗꯕ ꯋꯥꯍꯩ ꯋꯥꯇꯥ ꯁꯤꯖꯤꯟꯅꯗꯨꯅ ꯆꯩ ꯊꯥꯡꯂꯛꯄꯗꯒꯤ ꯌꯥꯅꯤꯡꯗꯕ ꯐꯣꯡꯗꯣꯛꯂꯨꯕ ꯅꯨꯄꯤ ꯑꯗꯨꯗ ꯈꯨꯠ ꯊꯥꯔꯛꯇꯨꯅ ꯁꯣꯛꯄꯗꯒꯤ ꯁꯐꯗꯔꯖꯪ ꯍꯣꯁꯄꯤꯇꯥꯜꯗ ꯂꯥꯏꯀꯠꯅꯈꯤꯕ ꯊꯧꯗꯣꯛꯇ ꯆꯦꯟꯅꯕ ꯅꯍꯥ ꯃꯔꯤ ꯗꯤꯜꯂꯤ ꯄꯨꯂꯤꯁꯅ ꯐꯥꯒꯠꯈ꯭ꯔꯦ꯫ ꯗꯥꯛꯇꯔ ꯃꯟꯃꯣꯍꯟ ꯁꯤꯡꯍ ꯂꯩꯈꯤꯗꯕꯁꯤ ꯂꯩꯕꯥꯛ ꯑꯁꯤꯒꯤ ꯑꯆꯧꯕ ꯃꯥꯡꯖꯕ ꯑꯃꯅꯤ, ꯑꯦꯟ ꯕꯤꯔꯦꯟ꯫ ꯂꯩꯕꯥꯛ ꯑꯁꯤꯒꯤ ꯄ꯭ꯔꯥꯏꯝ ꯃꯤꯅꯤꯁꯇꯔ ꯑꯣꯏꯔꯝꯕ ꯗꯥꯛꯇꯔ ꯃꯟꯃꯣꯍꯟ ꯁꯤꯡꯍ, ꯃꯅꯤꯄꯨꯔꯒꯤ ꯒꯕꯔꯅꯔ ꯑꯣꯏꯔꯝꯕ ꯂꯥ ꯒꯅꯦꯁꯟ ꯑꯃꯗꯤ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ MLA ꯑꯣꯏꯔꯝꯕꯗꯒꯤ ꯍꯟꯗꯛꯇ ꯂꯩꯈꯤꯗꯕ ꯕꯨꯡꯖꯥꯒꯤꯟ ꯕꯥꯜꯇꯦ ꯌꯥꯎꯅ ꯇꯣꯉꯥꯟ ꯇꯣꯉꯥꯟꯕ ꯂꯨꯆꯤꯡꯕ ꯑꯃꯗꯤ ꯑꯣꯐꯤꯁꯤꯌꯦꯜ 15ꯒꯤ ꯃꯐꯝꯗ ꯉꯁꯤꯗꯒꯤ ꯃꯈꯥ ꯆꯠꯊꯈꯤꯕ ꯇꯔꯦꯠꯁꯨꯕ ꯑꯦꯁꯦꯝꯕ꯭ꯂꯤꯒꯤ ꯃꯤꯐꯝꯗ ꯍꯥꯎꯁꯅ ꯑꯣꯕꯤꯆꯨꯋꯔꯤ ꯔꯤꯐꯔꯦꯟꯁ ꯄꯤꯗꯨꯅ ꯁ꯭ꯄꯤꯀꯔ ꯑꯃꯗꯤ ꯃꯦꯝꯕꯔꯁꯤꯡꯅ ꯂꯩꯈꯤꯗ꯭ꯔꯕꯁꯤꯡꯒꯤ ꯃꯐꯝꯗ ꯃꯤꯅꯤꯠ 2 ꯇꯨꯃꯤꯟꯅ ꯂꯦꯞꯇꯨꯅ ꯏꯀꯥꯏ ꯈꯨꯝꯅꯕ ꯎꯠꯈ꯭ꯔꯦ꯫ ꯀꯣꯡꯒ꯭ꯔꯦꯁꯀꯤ ꯁꯤꯅꯤꯌꯔ ꯂꯤꯗꯔ ꯀꯦ ꯔꯟꯖꯤꯠ ꯗꯦꯄꯨꯇꯤ CLP ꯂꯤꯗꯔꯗꯒꯤ ꯐꯝꯗꯒꯤ ꯉꯥꯛꯄꯤꯒꯅꯤ, ꯂꯤꯗꯔꯒꯤ ꯐꯝꯗꯒꯤ ꯔꯤꯖꯥꯏꯟ ꯇꯧꯈ꯭ꯔꯦ꯫ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯀꯣꯡꯒ꯭ꯔꯦꯁ ꯂꯦꯖꯤꯁꯂꯦꯆꯔ ꯄꯥꯔꯇꯤ CLPꯒꯤ ꯂꯤꯗꯔ ꯑꯣꯏꯔꯤꯉꯩ ꯃꯍꯥꯛꯀꯤ ꯍꯦꯛ ꯃꯊꯪꯗ CLPꯒꯤ ꯗꯦꯄꯨꯇꯤ ꯂꯤꯗꯔ ꯑꯣꯏꯔꯛꯈꯤꯕ ꯀꯣꯡꯒ꯭ꯔꯦꯁꯀꯤ ꯁꯤꯅꯤꯌꯔ ꯂꯤꯗꯔ ꯀꯦ ꯔꯟꯖꯤꯠꯄꯨ ꯃꯃꯥꯡ ꯊꯥꯒꯤ 5ꯗ AICCꯒꯤ ꯖꯦꯅꯔꯦꯜ ꯁꯦꯀ꯭ꯔꯦꯇꯔꯤ KC Venugopal MPꯅ ꯊꯣꯛꯄ ꯆꯦꯔꯣꯜ ꯑꯃꯗ ꯑꯃꯨꯛ ꯍꯟꯅ ꯗꯦꯄꯨꯇꯤ CLP leader ꯑꯣꯏꯅ ꯑꯦꯄꯣꯏꯟꯠꯃꯦꯟꯠ ꯄꯤꯔꯛꯈ꯭ꯔꯕꯁꯨ ꯃꯍꯥꯛ ꯐꯝ ꯑꯁꯤꯗꯒꯤ ꯔꯤꯖꯥꯏꯟ ꯇꯧꯔꯦ ꯍꯥꯏꯕꯒꯤ ꯑꯏꯕ ꯆꯦꯔꯣꯜ ꯑꯃ ꯄꯤꯁꯤꯟꯈ꯭ꯔꯦ꯫ ꯆꯦꯔꯣꯜ ꯑꯗꯨ ꯉꯁꯤ ꯀꯦ ꯔꯟꯖꯤꯠꯅ ꯔꯥꯖ꯭ꯌ ꯁꯚꯥꯒꯤ MPꯁꯨ ꯑꯣꯏꯔꯤꯕ AICCꯒꯤ ꯄ꯭ꯔꯁꯤꯗꯦꯟꯠ ꯃꯜꯂꯤꯀꯥꯔꯖꯨꯟ ꯈꯥꯔꯒꯦꯗ ꯄꯤꯁꯤꯟꯈꯤꯕꯅꯤ ꯍꯥꯏꯔꯤ꯫ ꯃꯍꯥꯛꯀꯤ ꯆꯦꯔꯣꯜ ꯑꯗꯨꯗ ꯃꯍꯥꯛꯄꯨ ꯑꯃꯨꯛ ꯍꯟꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯀꯣꯡꯒ꯭ꯔꯦꯁ ꯂꯦꯖꯤꯁꯂꯦꯆꯔ ꯄꯥꯔꯇꯤꯒꯤ ꯗꯦꯄꯨꯇꯤ ꯂꯤꯗꯔ ꯑꯣꯏꯅ ꯑꯦꯄꯣꯏꯟꯠꯃꯦꯟꯠ ꯄꯤꯔꯛꯈꯤꯕ ꯑꯗꯨꯗꯒꯤ ꯔꯤꯖꯥꯏꯟ ꯇꯧꯔꯦ ꯍꯥꯏꯈꯤꯕꯅꯤ꯫ ꯂꯣꯏꯅꯅ ꯃꯍꯥꯛꯅ ꯀꯣꯡꯒ꯭ꯔꯦꯁ ꯄꯥꯔꯇꯤꯒꯤꯗꯃꯛ ꯊꯕꯛ ꯇꯧꯗꯨꯅ ꯂꯥꯛꯂꯤ ꯑꯃꯁꯨꯡ ꯄꯥꯔꯇꯤꯒꯤ ꯄ꯭ꯔꯤꯟꯁꯤꯄꯜ ꯑꯃꯁꯨꯡ ꯊꯧꯗꯥꯡꯁꯤꯡ ꯂꯧꯔꯛꯂꯤ ꯍꯥꯏꯕꯒ ꯂꯣꯏꯅꯅ ꯃꯉꯣꯟꯗ ꯄꯥꯔꯇꯤꯅ ꯊꯥꯖꯕ ꯑꯃꯁꯨꯡ ꯈꯨꯗꯣꯡꯆꯥꯕ ꯄꯤꯕꯒꯤꯗꯃꯛ ꯊꯃꯣꯏ ꯁꯦꯡꯅ ꯊꯥꯒꯠꯄ ꯐꯣꯡꯗꯣꯛꯆꯔꯤ ꯍꯥꯏꯕꯒ ꯂꯣꯏꯅꯅ ꯃꯍꯥꯛꯅ ꯐꯝ ꯑꯁꯤꯗꯒꯤ ꯔꯤꯖꯥꯏꯟ ꯇꯧꯕꯒꯤ ꯆꯦꯔꯣꯜ ꯑꯁꯤ ꯑꯌꯥꯕ ꯄꯤꯕꯤꯌꯨ ꯍꯥꯏꯖꯈꯤꯕꯒ ꯂꯣꯏꯅꯅ ꯆꯦꯔꯣꯜ ꯑꯁꯤꯒꯤ ꯀꯣꯄꯤ ꯑꯃ ꯂꯣꯛ ꯁꯚꯥꯗ ꯑꯣꯄꯣꯖꯤꯁꯟꯒꯤ ꯑꯣꯏꯔꯤꯕ ꯔꯥꯍꯨꯜ ꯒꯥꯟꯙꯤꯗꯁꯨ ꯄꯤꯈꯤ ꯍꯥꯏꯔꯤ꯫ ꯄꯟꯕ ꯌꯥꯕꯗꯤ ꯍꯧꯖꯤꯛꯅ ꯀꯛꯆꯤꯡ ꯗꯤꯁꯇ꯭ꯔꯤꯛꯀꯤ ꯃꯅꯨꯡ ꯆꯜꯂꯒ ꯁꯨꯒꯅꯨ ꯑꯦꯁꯦꯝꯕ꯭ꯂꯤ ꯀꯟꯁꯇꯤꯇ꯭ꯋꯦꯟꯁꯤꯗꯒꯤ ꯀꯥꯡꯉꯨꯖꯝ ꯔꯟꯖꯤꯠꯅ ꯊꯪꯅ ꯊꯪꯅꯅ ꯀꯟꯁꯇꯤꯇ꯭ꯋꯦꯟꯁꯤ ꯑꯁꯤꯒꯤ ꯃꯤꯍꯨꯠ MLA ꯑꯣꯏꯔꯛꯄ ꯇꯔꯨꯛꯂꯛ ꯁꯨꯔꯕꯅꯤ꯫ ꯇꯥꯝ ꯇꯔꯨꯛꯂꯛ ꯁꯨꯒꯅꯨ ACꯒꯤ MLA ꯑꯣꯏꯔꯛꯄꯒꯤ ꯃꯅꯨꯡꯗ ꯇꯥꯝ ꯃꯉꯥꯗꯤ ꯀꯣꯡꯒ꯭ꯔꯦꯁ ꯄꯥꯔꯇꯤꯒꯤ ꯇꯤꯀꯦꯠꯇ ꯃꯥꯏ ꯄꯥꯛꯂꯛꯈꯤꯕꯅꯤ ꯍꯥꯏꯔꯤ꯫ ꯍꯧꯖꯤꯛ ꯃꯈꯥ ꯇꯥꯕ ꯄꯥꯎ ꯄꯤꯖꯔꯤ꯫ ꯃꯇꯝ ꯀꯨꯏꯅ ꯅꯝꯁꯤꯟꯕꯤꯔꯛꯂꯕ ꯃꯅꯤꯄꯨꯔ ꯍꯣꯝ ꯒꯥꯔꯗꯁꯤꯡꯅ ꯆꯤꯐ ꯃꯤꯅꯤꯁꯇꯔ ꯑꯃꯁꯨꯡ ꯍꯣꯝ ꯃꯤꯅꯤꯁꯇꯔꯗ ꯋꯥꯀꯠꯈ꯭ꯔꯦ꯫ ꯃꯅꯤꯄꯨꯔꯗ ꯍꯧꯖꯤꯛ ꯅꯣꯡꯃꯗ ꯄꯨꯡ 24 round the clock utilise ꯇꯧꯗꯨꯅ ꯁ꯭ꯇꯦꯠ ꯂꯩꯉꯥꯛꯅ ꯁꯤꯚꯤꯜ ꯄꯨꯂꯤꯁ ꯄꯥꯔꯁꯅꯦꯜꯁꯤꯡꯒꯨꯝꯅ ꯁꯤꯖꯤꯟꯅꯔꯛꯂꯤꯕ ꯍꯣꯝ ꯒꯥꯔꯗ ꯚꯣꯂꯨꯟꯇꯤꯌꯔꯁꯤꯡꯅ ꯃꯇꯝ ꯀꯌꯥꯒꯤ ꯃꯃꯥꯡꯗꯒꯤ ꯇꯥꯟꯗꯨꯅ ꯂꯥꯛꯄ ꯃꯈꯣꯏꯒꯤ ꯗꯤꯃꯥꯟꯁꯤꯡ ꯂꯩꯉꯥꯛꯀꯤ ꯃꯔꯤ ꯂꯩꯅꯕ ꯑꯣꯊꯣꯔꯤꯇꯤꯅ ꯄꯤꯕꯤꯕꯒꯤ ꯃꯍꯨꯠꯇ ꯅꯝꯁꯤꯟꯗꯨꯅ ꯊꯝꯕꯤꯔꯛꯄꯗꯒꯤ ꯈꯥꯡꯕ ꯉꯝꯂꯛꯇ꯭ꯔꯕ ꯚꯣꯂꯨꯟꯇꯤꯌꯔꯁꯤꯡꯒꯤ ꯑꯄꯨꯟꯂꯨꯞ Manipur Home Guard Employees Welfare Associationꯅ ꯑꯅꯧꯕ ꯆꯤꯐ ꯃꯤꯅꯤꯁꯇꯔ ꯌꯨꯝꯅꯥꯝ ꯈꯦꯝꯆꯥꯟ ꯑꯃꯁꯨꯡ ꯍꯣꯝ ꯃꯤꯅꯤꯁꯇꯔ ꯒꯣꯕꯤꯟꯗꯥꯁ ꯀꯣꯟꯊꯧꯖꯝꯗ ꯑꯏꯕ ꯆꯦꯔꯣꯜ ꯑꯃꯃꯝ ꯄꯤꯁꯤꯟꯗꯨꯅ ꯃꯈꯣꯏꯒꯤ ꯀꯨꯝ ꯄꯨꯔꯛꯂꯕ ꯗꯤꯃꯥꯟꯁꯤꯡ ꯑꯊꯨꯕ ꯃꯇꯝꯗ ꯊꯕꯛꯇ ꯑꯣꯟꯊꯣꯛꯄꯤꯌꯨ ꯍꯥꯏꯗꯨꯅ ꯑꯏꯕ ꯋꯥꯀꯠ ꯆꯦꯔꯣꯜꯁꯤꯡ ꯄꯤꯁꯤꯟꯈ꯭ꯔꯦ꯫ ꯖꯦꯅꯤꯝꯁꯀꯤ A ꯕ꯭ꯂꯣꯛꯇ ꯕꯣꯝ ꯊꯝꯂꯝꯕꯒꯤ ꯃꯥꯌꯣꯛꯇ ꯄ꯭ꯔꯣꯇꯦꯁ ꯇꯧꯈ꯭ꯔꯦ꯫ ꯃꯅꯤꯄꯨꯔ ꯂꯩꯉꯥꯛꯅ ꯆꯂꯥꯏꯕ ꯈ꯭ꯋꯥꯏꯗꯒꯤ ꯆꯥꯎꯕ ꯂꯥꯌꯦꯡꯁꯪ ꯑꯃ ꯑꯣꯏꯕꯇ ꯅꯠꯇꯅ ꯃꯦꯗꯤꯀꯦꯜ ꯏꯟꯁꯇꯤꯇ꯭ꯌꯨꯠ ꯑꯃꯁꯨꯡ ꯑꯣꯏꯔꯛꯂꯕ Jawaharlal Nehru Institute of Medical Sciences, ꯖꯦꯅꯤꯝꯁꯀꯤ administrative ꯕ꯭ꯂꯣꯛꯇ ꯏꯟꯗꯤꯌꯥꯅ ꯁꯥꯕ .36ꯀꯤ ꯍꯥꯏ ꯑꯦꯛꯁꯄ꯭ꯂꯣꯁꯤꯚ ꯍꯦꯟ ꯒ꯭ꯔꯦꯅꯦꯗ ꯑꯃ ꯊꯝꯖꯤꯟꯗꯨꯅ ꯑꯀꯤ ꯑꯈꯪ ꯄꯣꯛꯍꯜꯂꯝꯕꯒꯤ ꯃꯥꯌꯣꯛꯇ ꯉꯁꯤ ꯖꯦꯅꯤꯝꯁ ꯁ꯭ꯇꯨꯗꯦꯟꯠꯁ ꯑꯦꯁꯣꯁꯤꯌꯦꯁꯟ ꯑꯃꯗꯤ ꯏꯟꯁꯇꯤꯇ꯭ꯌꯨꯠ ꯑꯁꯤꯒꯤ ꯀꯟꯇ꯭ꯔꯦꯛ ꯁ꯭ꯇꯥꯐ ꯅꯔꯁꯁꯤꯡꯅ ꯄ꯭ꯔꯣꯇꯦꯁ ꯇꯧꯗꯨꯅ ꯌꯥꯅꯤꯡꯗꯕ ꯐꯣꯡꯗꯣꯛꯈ꯭ꯔꯦ꯫ ꯅꯥꯀꯜ ꯑꯅꯤꯃꯛꯀꯤ ꯃꯤꯑꯣꯏꯁꯤꯡ ꯆꯪꯅꯕ ꯍꯧꯔꯦ꯫ ꯁ꯭ꯇꯦꯠ ꯂꯩꯉꯥꯛꯅꯁꯨ ꯇꯪꯗꯨ ꯂꯩꯇꯥꯅꯕ ꯊꯧꯔꯥꯡ ꯂꯦꯞꯇꯅ ꯄꯥꯏꯈꯠꯂꯤ꯫ MLA Biswajit. ꯂꯝꯗꯝꯁꯤꯗ ꯊꯣꯛꯈꯤꯕ ꯀꯥꯡꯂꯨꯞꯀꯤ ꯏꯔꯥꯡꯗꯨꯅ ꯃꯔꯝ ꯑꯣꯏꯔꯒ ꯀꯥꯡꯂꯨꯞ ꯑꯅꯤꯒꯤ ꯃꯤꯑꯣꯏꯁꯤꯡꯅ ꯐ꯭ꯔꯤ ꯑꯣꯏꯅ ꯆꯠꯊꯣꯛ ꯆꯠꯁꯤꯟꯗ ꯆꯤꯡꯅꯕ ꯑꯃꯗꯤ ꯑꯀꯤꯕ ꯈꯔ ꯂꯩꯕꯒꯤ ꯋꯥꯅꯤ꯫ ꯅꯥꯀꯜ ꯑꯅꯤꯒꯤ ꯃꯤꯑꯣꯏꯁꯤꯡ ꯆꯪꯅꯕꯗꯤ ꯍꯧꯔꯦ꯫ ꯁ꯭ꯇꯦꯠ ꯂꯩꯉꯥꯛꯀꯤ ꯃꯥꯏꯀꯩꯗꯒꯤꯁꯨ ꯇꯨꯡ ꯀꯣꯏꯅ ꯇꯪꯗꯨ ꯂꯩꯇꯥꯅ ꯂꯩꯅꯕꯒꯤ ꯊꯧꯔꯥꯡ ꯂꯦꯞꯇꯅ ꯄꯥꯏꯈꯠꯂꯤ ꯍꯥꯏꯅ ꯊꯣꯡꯖꯨ ACꯒꯤ MLA ꯊꯣꯉꯥꯝ ꯕꯤꯁ꯭ꯋꯖꯤꯠꯅ ꯐꯣꯡꯗꯣꯛꯈ꯭ꯔꯦ꯫ ꯋꯥꯐꯝ ꯑꯁꯤ ꯑꯣꯂꯦꯝꯄꯤꯛ ꯑꯃꯗꯤ ꯏꯟꯇꯔꯅꯦꯁꯅꯦꯜꯒꯤ ꯊꯥꯛꯇ ꯄ꯭ꯂꯦꯌꯔ ꯀꯌꯥ ꯄꯨꯊꯣꯛꯇꯨꯅ ꯂꯥꯛꯂꯤꯕ ꯊꯣꯡꯖꯨ ACꯒꯤ ꯃꯅꯨꯡ ꯆꯟꯅ ꯂꯩꯕ ꯃꯩꯔꯥ ꯑꯦꯁꯣꯁꯤꯌꯦꯁꯟꯒꯤ ꯑꯅꯧꯕ ꯁꯥꯕ ꯑꯣꯐꯤꯁꯀꯤ ꯁꯪꯂꯦꯟ ꯑꯃꯁꯨꯡ ꯃꯩꯔꯥ ꯁ꯭ꯄꯣꯔꯠꯁ ꯀꯝꯄ꯭ꯂꯦꯛꯁ ꯁꯪꯒꯥꯕꯒꯤ ꯊꯧꯔꯝꯗ MLAꯅ ꯍꯥꯏꯈꯤꯕꯅꯤ꯫ ꯊꯧꯔꯝꯁꯤꯒ ꯃꯔꯤ ꯂꯩꯅꯅ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ MLAꯅ ꯍꯥꯏ, ꯈꯠꯅ ꯆꯩꯅꯕ ꯍꯥꯏꯕꯁꯤ ꯆꯨꯝꯕ ꯂꯥꯟꯕ ꯍꯥꯏꯕꯗꯨꯅ ꯇꯣꯉꯥꯟꯕ ꯋꯥꯐꯝ ꯑꯃ ꯑꯣꯏꯔꯒ ꯈꯠꯅꯔꯤꯕ ꯃꯥꯏꯀꯩ ꯑꯅꯤꯒꯤ ꯃꯔꯛꯇ ꯌꯥꯁꯤꯟꯅꯕ ꯄꯨꯔꯛꯄꯗꯤ ꯆꯪꯏ꯫ ꯍꯧꯖꯤꯛ ꯅꯥꯀꯜ ꯑꯅꯤꯃꯛꯁꯤ ꯌꯥꯁꯤꯟꯅꯗꯦ ꯍꯥꯏꯕꯒꯤ ꯋꯥ ꯅꯠꯇꯦ꯫ ꯌꯨꯝꯊꯪꯅꯕ ꯑꯅꯤ ꯈꯠꯅꯔꯕꯁꯨ, ꯃꯤ ꯑꯅꯤ ꯈꯠꯅꯔꯕꯁꯨ ꯍꯦꯛꯇꯃꯛ ꯆꯪꯅꯕ ꯑꯃꯗꯤ ꯀꯧꯅ ꯉꯥꯡꯅꯕ ꯍꯥꯏꯕꯁꯤ ꯈꯨꯗꯛꯇ ꯍꯦꯛꯇ ꯉꯝꯂꯣꯏ꯫ ꯃꯇꯝꯒꯤ ꯃꯇꯨꯡ ꯏꯟꯅ ꯑꯗꯨꯃꯛ ꯆꯪꯅꯔꯛꯄ, ꯀꯧꯅꯔꯛꯄ ꯉꯥꯛꯇꯅꯤ꯫ ꯑꯃꯔꯣꯝꯗ ꯂꯝꯗꯝꯁꯤ ꯍꯥꯟꯅ ꯑꯣꯏꯔꯝꯕ ꯐꯤꯕꯝꯗꯨ ꯍꯧꯖꯤꯛ ꯑꯣꯏꯗ꯭ꯔꯦ꯫ ꯏꯝꯐꯥꯜꯗ ꯀꯨꯀꯤꯒꯤ ꯃꯤꯑꯣꯏ ꯀꯌꯥ ꯂꯥꯛꯄ ꯍꯧꯔꯦ꯫ ꯀꯥꯡꯄꯣꯛꯄꯤ ꯐꯥꯎꯔꯒ ꯀꯌꯥ ꯑꯃꯁꯨ ꯆꯠꯅꯔꯦ꯫ ꯇꯣꯉꯥꯟ ꯇꯣꯉꯥꯟꯕ ꯆꯤꯡꯒꯤ ꯃꯐꯝꯁꯤꯡꯗꯁꯨ ꯃꯩꯇꯩꯁꯤꯡ ꯈꯨꯟꯗꯥ ꯂꯩꯇꯥꯕ ꯍꯧꯔꯦ꯫ ꯇꯧꯕꯇꯕꯨ ꯅꯥꯀꯜ ꯑꯅꯤꯃꯛꯀꯤ ꯃꯤꯑꯣꯏꯁꯤꯡꯅ ꯑꯀꯤ ꯇꯨꯖꯨꯡ ꯌꯥꯎꯗꯅ ꯆꯠꯊꯣꯛ ꯆꯠꯁꯤꯟ ꯇꯧꯕ ꯍꯥꯏꯕꯗꯨꯃꯛꯇꯤ ꯑꯣꯏꯗ꯭ꯔꯤ꯫ ꯃꯁꯤꯁꯨ ꯆꯤꯡꯅꯕ ꯂꯩꯕꯗꯒꯤꯅꯤ꯫ ꯏꯝꯐꯥꯜꯗ ꯂꯥꯛꯄꯗ CSOꯁꯤꯡꯅꯁꯨ ꯑꯊꯤꯡꯕ ꯂꯩꯇ꯭ꯔꯦ ꯍꯥꯏꯅ ꯃꯃꯥꯡꯗ ꯂꯥꯎꯊꯣꯛꯈꯤꯕꯁꯨ ꯂꯩꯈ꯭ꯔꯦ꯫ ꯑꯗꯨꯃꯛꯄꯨ ꯃꯍꯧꯁꯥꯒꯤ ꯐꯤꯕꯝꯗ ꯍꯟꯖꯤꯜꯂꯛꯄ ꯍꯥꯏꯕꯗꯨꯗꯤ ꯃꯇꯝ ꯈꯔ ꯆꯪꯈꯤꯒꯅꯤ꯫ ꯃꯤꯌꯥꯝꯅ ꯄꯥꯝꯂꯤꯕ ꯏꯪ ꯇꯞꯄ, ꯇꯪꯗꯨ ꯂꯩꯇꯥꯕ ꯃꯅꯤꯄꯨꯔ ꯑꯃ ꯍꯥꯏꯕꯗꯨ ꯂꯩꯉꯥꯛꯁꯤꯒꯤꯁꯨ ꯑꯄꯥꯝꯕꯅꯤ꯫ ꯃꯔꯝ ꯑꯗꯨꯅ ꯁ꯭ꯇꯦꯠ ꯂꯩꯉꯥꯛꯅ ꯃꯅꯨꯡꯗ ꯌꯥꯝꯅ ꯀꯟꯅ ꯃꯥꯒꯤ ꯃꯥꯒꯤ ꯉꯝꯖꯕ ꯊꯥꯛꯇ ꯂꯦꯞꯇꯅ ꯍꯣꯠꯅꯔꯤꯕꯅꯤ ꯍꯥꯏꯈꯤ꯫ ꯃꯍꯥꯛꯅ ꯃꯈꯥ ꯇꯥꯅ ꯍꯥꯏꯈꯤꯕꯗ, ꯍꯟꯗꯛ ꯆꯤꯐ ꯃꯤꯅꯤꯁꯇꯔ ꯌꯨꯝꯅꯥꯝ ꯈꯦꯝꯆꯥꯟꯅ ꯖꯤꯔꯤꯕꯥꯝꯗ ꯆꯠꯂꯒ ꯃꯐꯝꯗꯨꯒꯤ ꯀꯥꯡꯂꯨꯞ ꯑꯅꯤꯃꯛꯀꯤ ꯃꯤꯑꯣꯏꯁꯤꯡ ꯂꯣꯏꯅ ꯎꯅꯔꯒ ꯅꯨꯡꯁꯤ ꯆꯥꯟꯅꯅ ꯄꯨꯔꯛꯅꯕ ꯄꯤꯔꯝꯈꯤꯕ ꯄꯥꯎꯖꯦꯜ ꯃꯤꯌꯥꯝꯅ ꯊꯥꯒꯠꯅꯔꯤ ꯍꯥꯏꯕ ꯈꯪꯏ꯫ ꯃꯔꯝ ꯑꯗꯨꯅ ꯋꯥꯔꯕꯁꯨ ꯋꯥꯅ ꯃꯇꯝ ꯈꯔꯗꯤ ꯉꯥꯏꯃꯤꯟꯅꯁꯤ꯫ ꯁꯨꯡꯁꯣꯏ ꯁꯣꯏꯗꯅ ꯏꯪ ꯇꯞꯄ ꯃꯅꯤꯄꯨꯔ ꯑꯃ ꯍꯥꯏꯕꯗꯨ ꯑꯣꯏꯔꯛꯈꯤꯒꯅꯤ ꯍꯥꯏꯈꯤ꯫ ꯑꯉꯝꯕ ꯊꯥꯛꯇ ꯂꯝꯕꯤ ꯊꯣꯡ ꯐꯒꯠꯅꯕ ꯍꯣꯠꯅꯔꯤꯕ CM ꯈꯦꯝꯆꯥꯟꯕꯨ ꯄꯨꯛꯅꯤꯡ ꯊꯧꯒꯠꯁꯤ, ꯗꯤꯡꯒꯣ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯐꯤꯕꯝ ꯁꯣꯛꯆꯤꯜꯂꯕ ꯃꯅꯤꯄꯨꯔꯒꯤ ꯂꯝꯕꯤ ꯊꯣꯡ ꯀꯌꯥꯕꯨ ꯑꯉꯝꯕ ꯊꯥꯛꯇ ꯐꯒꯠꯅꯕ ꯍꯣꯠꯅꯔꯤꯕ CM ꯈꯦꯝꯆꯥꯟꯕꯨ ꯑꯩꯈꯣꯏ ꯄꯨꯝꯅꯃꯛꯅ ꯄꯨꯛꯅꯤꯡ ꯊꯧꯒꯠꯁꯤ ꯍꯥꯏꯅ ꯁꯦꯛꯃꯥꯏ ACꯒꯤ MLA H ꯗꯤꯡꯒꯣꯅ ꯐꯣꯡꯗꯣꯛꯈ꯭ꯔꯦ꯫ ꯋꯥꯐꯝ ꯑꯁꯤ ꯉꯁꯤ ꯐꯨꯝꯂꯧ ꯀꯩꯔꯣꯏ ꯃꯅꯤꯡ ꯂꯩꯀꯥꯏꯒꯤ ꯀꯝꯃꯨꯅꯤꯇꯤ ꯍꯣꯜ ꯑꯃ ꯍꯧꯅꯕꯤ ꯃꯇꯨꯡ ꯏꯟꯅ ꯁꯪꯒꯥꯕꯗ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯂꯥꯟꯅ ꯑꯣꯖꯥ ꯍꯥꯞꯈꯤꯕ ꯂꯩꯇꯦ, ꯏꯕꯣꯝꯆꯥ꯫ ꯀꯨꯝꯕꯤ ꯀꯣꯂꯦꯖꯀꯤ ꯒꯕꯔꯅꯤꯡ ꯕꯣꯗꯤꯅ ꯌꯥꯝꯅ ꯀꯨꯞꯅ ꯈꯟꯅꯔꯕ ꯃꯇꯨꯡꯗ ꯀꯣꯂꯦꯖ ꯑꯁꯤꯗ ꯀꯣꯂꯦꯖ ꯗꯤꯕꯂꯞꯃꯦꯟ ꯀꯥꯎꯟꯁꯤꯜꯅ ꯁꯕꯖꯦꯛ ꯈꯔꯒꯤ ꯇꯉꯥꯏꯐꯗꯕ ꯑꯋꯥꯠꯄ ꯑꯣꯖꯥ 26 ꯇꯦꯝꯄꯔꯔꯤ ꯑꯣꯏꯅ ꯍꯥꯞꯈꯤꯕꯅꯤ꯫ ꯀꯅꯥꯒꯨꯝꯕꯅ ꯑꯔꯥꯟꯕ ꯃꯑꯣꯡꯗ ꯑꯣꯖꯥ ꯍꯥꯞꯈ꯭ꯔꯦ ꯍꯥꯏꯕꯗꯨ ꯇꯧꯈꯤꯕ ꯂꯩꯇꯦ ꯍꯥꯏꯅ ꯀꯣꯂꯦꯖ ꯑꯁꯤꯒꯤ GBꯒꯤ ꯃꯦꯝꯕꯔ ꯂꯧꯇꯣꯡꯕꯝ ꯏꯕꯣꯝꯆꯥ ꯃꯩꯇꯩꯅ ꯐꯣꯡꯗꯣꯛꯈ꯭ꯔꯦ꯫ ꯃꯅꯤꯄꯨꯔꯒꯤ ꯁꯦꯟꯃꯤꯠꯂꯣꯟ ꯑꯃꯗꯤ ꯏꯟꯇꯤꯒ꯭ꯔꯤꯇꯤꯒꯤ ꯄꯤꯂꯔ ꯑꯣꯏꯔꯤꯕ ꯀꯣꯑꯣꯄꯔꯦꯇꯤꯚ ꯕꯣꯗꯤ ꯑꯆꯨꯝꯕ ꯂꯝꯕꯤꯗ ꯂꯥꯛꯅꯕ ꯃꯔꯤ ꯂꯩꯅꯕꯁꯤꯡꯅ ꯃꯤꯠꯌꯦꯡ ꯆꯪꯉꯨ꯫ ꯃꯅꯤꯄꯨꯔꯒꯤ ꯁꯦꯟꯃꯤꯠꯂꯣꯟ ꯑꯃꯗꯤ ꯏꯟꯇꯤꯒ꯭ꯔꯤꯇꯤꯒꯤ ꯑꯆꯧꯕ ꯄꯤꯂꯔ ꯑꯃ ꯑꯣꯏꯔꯤꯕ ꯁ꯭ꯇꯦꯠꯁꯤꯒꯤ ꯀꯣꯑꯣꯄꯔꯦꯇꯤꯚ ꯕꯣꯗꯤ ꯍꯧꯖꯤꯛ ꯀꯔꯝꯕ ꯊꯥꯛꯇ ꯂꯩꯔꯤꯕꯒꯦ ꯍꯥꯏꯕ ꯇꯔꯦꯠ ꯇꯔꯥ ꯊꯣꯛꯅ ꯈꯟꯅ ꯅꯩꯅꯔꯒ ꯑꯐꯕ ꯑꯆꯨꯝꯕ ꯂꯝꯕꯤ ꯑꯃꯗ ꯂꯥꯛꯅꯕ ꯃꯔꯤ ꯂꯩꯅꯕꯁꯤꯡꯅ ꯃꯤꯠꯌꯦꯡ ꯆꯪꯕꯤꯌꯨ ꯍꯥꯏꯅ ꯑꯣꯜ ꯃꯅꯤꯄꯨꯔ ꯄꯦꯀꯔꯁ ꯄꯦꯛꯁ ꯐꯦꯗꯔꯦꯁꯟꯒꯤ ꯄꯕ꯭ꯂꯤꯁꯤꯇꯤ ꯁꯦꯀ꯭ꯔꯦꯇꯔꯤ ꯀꯣꯟꯊꯧꯖꯝ ꯃꯅꯤꯍꯥꯔꯒꯤ ꯆꯦꯔꯣꯜ ꯑꯃꯅ ꯐꯣꯡꯗꯣꯔꯛꯂꯤ꯫ ꯅꯣꯡꯄꯣꯛ ꯅꯤꯡꯊꯧ ꯄꯥꯟꯊꯣꯏꯕꯤꯒꯤ ꯃꯤꯇꯝ ꯁꯥꯐꯣꯡꯂꯒꯅꯤ꯫ ꯊꯥ ꯑꯁꯤꯒꯤ 17 ꯂꯝꯇꯥꯒꯤ 28ꯅꯤ ꯄꯥꯟꯕ ꯆꯤꯡꯒꯣꯏ ꯏꯔꯨꯞꯄ ꯅꯣꯡꯄꯣꯛ ꯅꯤꯡꯊꯧ ꯄꯥꯟꯊꯣꯏꯕꯤ ꯈꯨꯔꯨꯝꯕ ꯕꯥꯔꯨꯅꯤ ꯀꯥꯕ ꯅꯨꯃꯤꯠꯁꯤꯗ ꯀꯪꯂꯩ ꯃꯤꯌꯥꯝꯅ ꯌꯥꯏꯐ ꯊꯧꯅꯤ ꯄꯥꯡꯊꯣꯛꯄ ꯅꯪꯅꯅꯕ ꯊꯥ ꯑꯁꯤꯒꯤ 11 ꯂꯝꯇꯥꯒꯤ 23ꯅꯤ ꯄꯥꯟꯕ ꯌꯨꯝꯁꯀꯩꯁ ꯅꯨꯃꯤꯠꯇ ꯅꯣꯡꯄꯣꯛ ꯅꯤꯡꯊꯧ ꯄꯥꯟꯊꯣꯏꯕꯤꯒꯤ ꯃꯤꯇꯝ ꯁꯥꯐꯣꯡꯂꯒꯅꯤ ꯍꯥꯏꯅ ꯆꯤꯡꯒꯣꯏ ꯊꯧꯒꯜ ꯂꯨꯞꯀꯤ ꯆꯦꯔꯣꯜ ꯑꯃꯅ ꯐꯣꯡꯗꯣꯔꯛꯂꯤ꯫ ꯏꯃꯥ ꯀꯩꯊꯦꯜꯒꯤ ꯃꯄꯣꯛ ꯀꯨꯝꯑꯣꯟꯒ ꯂꯣꯏꯅꯅ ꯃꯥꯂꯦꯝꯒꯤ ꯅꯨꯄꯤꯁꯤꯡꯒꯤ ꯅꯨꯃꯤꯠꯀꯤ ꯊꯧꯔꯝ ꯄꯥꯡꯊꯣꯛꯈ꯭ꯔꯦ꯫ ꯀꯛꯆꯤꯡ ꯅꯤꯡꯊꯧ ꯂꯩꯀꯥꯏ ꯏꯃꯥ ꯀꯩꯊꯦꯜꯒꯤ ꯇꯔꯦꯠꯁꯨꯕ ꯃꯄꯣꯛ ꯀꯨꯝꯑꯣꯟ ꯊꯧꯔꯝ ꯄꯥꯡꯊꯣꯛꯄꯒ ꯂꯣꯏꯅꯅ ꯃꯥꯂꯦꯝꯒꯤ ꯅꯨꯄꯤꯁꯤꯡꯒꯤ ꯅꯨꯃꯤꯠꯀꯤ ꯊꯧꯔꯝ ꯉꯔꯥꯡ ꯀꯩꯊꯦꯜꯁꯤꯗ ꯄꯥꯡꯊꯣꯛꯈ꯭ꯔꯦ꯫ ꯂꯩꯀꯥꯏꯁꯤꯒꯤ ꯑꯥꯏꯗꯤꯌꯦꯜ ꯄꯥꯏꯑꯣꯅꯤꯌꯔꯁ ꯀ꯭ꯂꯕ ꯑꯃꯗꯤ ꯏꯃꯥꯁꯤꯡꯅ ꯄꯨꯟꯅ ꯈꯨꯠꯁꯝꯅꯗꯨꯅ ꯄꯥꯡꯊꯣꯛꯈꯤꯕ ꯊꯧꯔꯝꯁꯤꯗ ꯃꯅꯤꯄꯨꯔ ꯂꯩꯉꯥꯛꯀꯤ ꯃꯤꯅꯤꯁꯇꯔ ꯑꯣꯏꯔꯝꯕ ꯇꯤ.ꯑꯩꯆ. ꯇꯣꯝꯕꯅ ꯑꯊꯣꯏꯕ ꯃꯤꯊꯨꯡꯂꯦꯟ, ꯄꯥꯏꯑꯣꯅꯤꯌꯔꯁ ꯀ꯭ꯂꯕꯀꯤ ꯄ꯭ꯔꯁꯤꯗꯦꯟꯠ ꯃꯣꯏꯔꯥꯡꯊꯦꯝ ꯂꯣꯀꯦꯟꯗ꯭ꯔꯖꯤꯠꯅ ꯊꯧꯔꯝ ꯃꯄꯨ ꯑꯃꯁꯨꯡ ꯚꯥꯏꯁ ꯄ꯭ꯔꯁꯤꯗꯦꯟꯠ ꯇꯤ.ꯑꯩꯆ. ꯗꯦꯕꯦꯟꯗ꯭ꯔꯣꯅ ꯑꯈꯟꯅꯕ ꯃꯤꯊꯨꯡꯂꯦꯟ ꯑꯣꯏꯈꯤ꯫ ꯋꯥꯇꯔ ꯐꯦꯁꯇꯤꯚꯦꯜ ꯁꯤꯟꯈꯤꯕ ꯈꯨꯁꯤꯃꯥ ꯆꯪꯖꯔꯛꯀꯗꯕꯅꯤ꯫ ꯃꯌꯥꯡ ꯏꯝꯐꯥꯜꯒꯤ ꯑꯄꯨꯟꯕ ꯂꯨꯞ ꯑꯃ ꯑꯣꯏꯔꯤꯕ Khuman United Clubs Organisation and Meira Paibi Association, ꯈꯨꯁꯤꯃꯥꯅ ꯈꯪꯍꯜꯂꯝꯕ ꯇꯧꯗꯅ ꯂꯩꯕꯥꯛꯀꯤ ꯑꯣꯏꯕ ꯊꯧꯗꯣꯛ ꯋꯥꯊꯣꯛ ꯀꯌꯥꯕꯨ ꯊꯧꯑꯣꯏꯗꯕ ꯃꯥꯜꯍꯜꯂꯦ꯫ ꯃꯔꯝ ꯑꯁꯤꯅ ꯐꯦꯁꯇꯤꯚꯦꯜ ꯑꯁꯤꯕꯨ ꯁꯤꯟꯈꯤꯕ ꯃꯤꯑꯣꯏꯁꯤꯡ ꯊꯥ ꯑꯁꯤꯒꯤ 11ꯒꯤ ꯅꯨꯡꯊꯤꯜ ꯄꯨꯡ 2 ꯇꯥꯕ ꯃꯇꯝꯗ ꯂꯨꯞ ꯑꯁꯤꯒꯤ ꯑꯣꯐꯤꯁꯇ ꯂꯥꯛꯇꯨꯅ ꯄꯨꯟꯅ ꯐꯝꯃꯤꯟꯅꯗꯨꯅ ꯋꯥꯈꯜ ꯇꯥꯃꯤꯟꯅꯕ ꯈꯨꯁꯤꯃꯥ ꯄꯕ꯭ꯂꯤꯁꯤꯇꯤ ꯁꯦꯀ꯭ꯔꯦꯇꯔꯤ ꯁꯤ.ꯑꯩꯆ. ꯔꯥꯖꯀꯨꯃꯥꯔꯒꯤ ꯆꯦꯔꯣꯜ ꯑꯃꯅ ꯐꯣꯡꯗꯣꯔꯛꯂꯤ꯫ ꯍꯧꯖꯤꯛ ꯃꯈꯥ ꯇꯥꯕ ꯄꯥꯎ ꯄꯤꯖꯔꯤ꯫ ꯋꯦꯁ ꯑꯦꯁꯤꯌꯥꯗ ꯊꯣꯛꯂꯤꯕ ꯂꯥꯟꯒꯤ ꯃꯇꯥꯡꯗ ꯈꯟꯅꯒꯗꯕꯅꯤ ꯍꯥꯏꯅ ꯑꯣꯄꯣꯖꯤꯁꯟ ꯑꯦꯝ.ꯄꯤꯁꯤꯡꯅ ꯈꯣꯡꯖꯪ ꯆꯪꯁꯤꯟꯈ꯭ꯔꯦ꯫ ꯋꯦꯁ ꯑꯦꯁꯤꯌꯥꯗ ꯊꯣꯛꯂꯤꯕ ꯏꯖꯔꯦꯜ, ꯌꯨ.ꯑꯦꯁ. ꯑꯃꯗꯤ ꯏꯔꯥꯟꯒꯤ ꯂꯥꯟ ꯑꯁꯤꯒꯤ ꯃꯇꯥꯡꯗ ꯍꯥꯎꯁꯇ ꯈꯟꯅ ꯅꯩꯅꯒꯗꯕꯅꯤ ꯍꯥꯏꯅ ꯗꯤꯃꯥꯟ ꯇꯧꯗꯨꯅ ꯀꯣꯡꯒ꯭ꯔꯦꯁ ꯄ꯭ꯔꯁꯤꯗꯦꯟꯠ ꯃꯜꯂꯤꯀꯥꯔꯖꯨꯟ ꯈꯥꯔꯒꯦ, ꯂꯣꯛ ꯁꯚꯥꯗ ꯑꯣꯄꯣꯖꯤꯁꯟꯒꯤ ꯂꯨꯆꯤꯡꯕ ꯑꯣꯏꯔꯤꯕ ꯔꯥꯍꯨꯜ ꯒꯥꯟꯙꯤ, ꯁꯃꯥꯖꯋꯥꯗꯤ ꯄꯥꯔꯇꯤꯒꯤ ꯆꯤꯐ ꯑꯈꯤꯂꯦꯁ ꯌꯥꯗꯕꯅ ꯂꯨꯆꯤꯡꯗꯨꯅ ꯄꯥꯔꯂꯤꯌꯥꯃꯦꯟꯠ ꯍꯥꯎꯁ ꯀꯝꯄ꯭ꯂꯦꯛꯁꯇ ꯑꯣꯄꯣꯖꯤꯁꯟ ꯑꯦꯝ.ꯄꯤꯁꯤꯡꯅ ꯈꯣꯡꯖꯪ ꯆꯪꯁꯤꯟꯈꯤꯕꯒ ꯂꯣꯏꯅꯅ ꯋꯦꯁ ꯑꯦꯁꯤꯌꯥꯗ ꯊꯣꯛꯂꯤꯕ ꯂꯥꯟ ꯑꯁꯤꯒꯤ ꯃꯇꯥꯡꯗ ꯁꯦꯟꯇꯔ ꯂꯩꯉꯥꯛꯅ ꯉꯁꯤ ꯐꯥꯎꯕ ꯇꯨꯃꯤꯟꯅ ꯂꯩꯁꯤꯜꯂꯦ ꯍꯥꯏꯗꯨꯅ ꯌꯥꯅꯤꯡꯗꯕ ꯐꯣꯡꯗꯣꯛꯈ꯭ꯔꯦ꯫ ꯏꯟꯗꯤꯌꯥꯒꯤ ꯍꯤꯊꯥꯡꯐꯝ ꯁꯤꯖꯤꯟꯅꯒꯦ ꯍꯥꯏꯅ ꯏꯔꯥꯟꯒꯤ ꯍꯤ ꯑꯍꯨꯝꯅ ꯍꯥꯏꯖꯔꯛꯄꯗ ꯑꯌꯥꯕ ꯄꯤꯈꯤ, ꯑꯦꯁ. ꯖꯌꯁꯪꯀꯔ꯫ ꯏꯟꯗꯤꯌꯥꯟ ꯑꯣꯁꯤꯟ ꯔꯤꯖꯟꯗ ꯃꯃꯥꯡ ꯆꯌꯣꯜꯗ ꯌꯨ.ꯑꯦꯁ.ꯅ ꯇꯣꯔꯄꯤꯗꯣ ꯁꯤꯖꯤꯟꯅꯗꯨꯅ ꯏꯔꯥꯟꯒꯤ ꯋꯥꯔꯁꯤꯞ ꯑꯃ ꯊꯨꯒꯥꯏꯗꯨꯅ ꯂꯥꯛꯁꯤꯟꯍꯟꯈ꯭ꯔꯕ ꯃꯇꯨꯡ ꯏꯟꯗꯤꯌꯥꯒꯤ ꯍꯤꯊꯥꯡꯐꯝ ꯁꯤꯖꯤꯟꯅꯒꯦ ꯍꯥꯏꯅ ꯑꯌꯥꯕ ꯅꯤꯔꯛꯈꯤꯕ ꯏꯔꯥꯟꯒꯤ ꯍꯤ ꯑꯍꯨꯝꯗ ꯏꯟꯗꯤꯌꯥꯒꯤ ꯍꯤꯊꯥꯡꯐꯝ ꯁꯤꯖꯤꯟꯅꯕꯒꯤ ꯑꯌꯥꯕ ꯄꯤꯈꯤ ꯍꯥꯏꯅ ꯑꯦꯛꯁꯇꯔꯅꯦꯜ ꯑꯦꯐꯤꯌꯔꯁ ꯃꯤꯅꯤꯁꯇꯔ S ꯖꯌꯁꯪꯀꯔꯅ ꯄꯥꯔꯂꯤꯌꯥꯃꯦꯟꯠꯇ ꯐꯣꯡꯗꯣꯛꯈ꯭ꯔꯦ꯫ LPG ꯕꯨꯀꯤꯡꯒꯤ ꯃꯇꯝ ꯅꯨꯃꯤꯠ 21ꯗꯒꯤ 25ꯗ ꯍꯦꯟꯒꯠꯍꯟꯈ꯭ꯔꯦ꯫ ꯋꯦꯁ ꯑꯦꯁꯤꯌꯥꯗ ꯊꯣꯛꯂꯤꯕ ꯂꯥꯜ ꯑꯁꯤꯅ ꯊꯥꯎ ꯑꯃꯁꯨꯡ ꯅꯦꯆꯔꯦꯜ ꯒ꯭ꯌꯥꯁꯀꯤ ꯁꯄ꯭ꯂꯥꯏ ꯆꯦꯟꯗ ꯈꯨꯗꯣꯡꯆꯥꯗꯕ ꯀꯌꯥ ꯃꯥꯌꯣꯛꯅꯍꯜꯂꯛꯄꯅ ꯃꯤꯌꯥꯝꯗ ꯆꯩꯊꯦꯡ ꯆꯥꯎꯅ ꯐꯪꯂꯛꯄ ꯌꯥꯏ ꯍꯥꯏꯅ ꯅꯨꯡꯅꯥꯡꯕ ꯄꯣꯛꯅꯔꯤꯉꯩ, ꯁꯦꯟꯇꯔ ꯂꯩꯉꯥꯛꯅ ꯃꯤꯌꯥꯝꯒꯤ ꯆꯥꯛꯊꯣꯡ ꯒ꯭ꯌꯥꯁ ꯃꯇꯝ ꯆꯥꯅ ꯐꯪꯍꯟꯕ ꯉꯝꯅꯕ ꯑꯃꯁꯨꯡ ꯂꯣꯅ ꯌꯥꯗꯕ ꯃꯑꯣꯡꯗ LPG ꯁꯤꯂꯤꯟꯗꯔꯁꯤꯡ ꯄꯩꯁꯤꯟꯗꯨꯅ ꯊꯝꯍꯟꯗꯅꯕ LPGꯒꯤ ꯕꯨꯀꯤꯡꯒꯤ ꯃꯇꯝ ꯑꯁꯤ ꯅꯨꯃꯤꯠ 21ꯗꯒꯤ 25ꯗ ꯁꯥꯡꯗꯣꯛꯈ꯭ꯔꯦ ꯍꯥꯏꯅ ꯑꯦꯖꯦꯟꯁꯤꯒꯤ ꯄꯥꯎꯅ ꯐꯣꯡꯗꯣꯔꯛꯂꯤ꯫ US ꯑꯃꯁꯨꯡ ꯏꯖꯔꯦꯜꯒꯤ ꯂꯥꯟꯗꯥꯁꯤꯡꯗ ꯑꯉꯥꯡ 200, ꯍꯦꯜꯊ ꯋꯥꯔꯀꯔ 11 ꯌꯥꯎꯅ ꯃꯤꯑꯣꯏ 1225 ꯁꯤꯈ꯭ꯔꯦ ꯍꯥꯏꯅ ꯏꯔꯥꯟꯅ ꯐꯣꯡꯗꯣꯛꯈ꯭ꯔꯦ꯫ ꯁꯥꯎꯗꯤ ꯑꯔꯦꯕꯤꯌꯥꯗ ꯂꯩꯕ US ꯑꯦꯝꯕꯦꯁꯤꯒꯤ ꯁ꯭ꯇꯥꯐꯁꯤꯡ ꯈꯨꯗꯛꯇ ꯆꯠꯈꯤꯅꯕ USꯅ ꯌꯥꯊꯪ ꯄꯤꯈ꯭ꯔꯦ꯫ ꯃꯤꯗꯜ ꯏꯁꯀꯤ ꯎꯡꯈꯠꯅꯕꯅ ꯕꯪꯒ꯭ꯂꯥꯗꯦꯁꯇ ꯆꯩꯊꯦꯡ ꯐꯪꯂꯦ, ꯌꯨꯅꯤꯚꯔꯁꯤꯇꯤꯁꯤꯡ ꯊꯣꯡ ꯂꯣꯟꯅꯈ꯭ꯔꯦ꯫ ꯕꯦꯜꯖꯤꯌꯝꯅ ꯅꯥꯔꯀꯣ ꯁ꯭ꯇꯦꯠ ꯑꯣꯏꯔꯛꯄꯒꯤ ꯑꯀꯤꯕ ꯂꯩꯔꯦ, ꯕꯥꯔꯠ ꯋꯤꯂꯦꯝꯁ꯫ ꯄꯥꯀꯤꯁꯇꯥꯟꯒꯤ ꯑꯣꯏꯜ ꯄꯝꯞ ꯑꯃꯗ ꯅꯣꯡꯃꯩ ꯀꯥꯞꯄꯗ ꯃꯤꯑꯣꯏ ꯑꯃ ꯁꯤꯔꯦ, ꯑꯅꯤ ꯁꯣꯛꯈ꯭ꯔꯦ꯫ ꯏꯔꯥꯟꯒꯤ ꯗ꯭ꯔꯣꯟ ꯁ꯭ꯇ꯭ꯔꯥꯏꯛꯇ ꯁꯤꯈꯤꯕ USꯀꯤ ꯂꯥꯟꯃꯤ ꯇꯔꯦꯠ ꯁꯨꯈ꯭ꯔꯦ, ꯁꯦꯟꯠꯀꯣꯝ꯫ ꯏꯔꯥꯟꯅ ꯏꯖꯔꯦꯜ ꯑꯃꯁꯨꯡ ꯃꯤꯗꯜ ꯏꯁꯇ ꯂꯩꯕ US ꯑꯦꯝꯕꯦꯁꯤꯁꯤꯡꯗ ꯂꯦꯞꯇꯅ ꯂꯥꯟꯗꯥ ꯆꯠꯊꯔꯛꯄꯒꯤ ꯆꯦꯛꯁꯤꯟ ꯊꯧꯔꯥꯡ ꯂꯧꯈꯠꯄ ꯑꯣꯏꯅ ꯁꯥꯎꯗꯤ ꯑꯔꯦꯕꯤꯌꯥꯗ ꯂꯩꯕ USꯀꯤ ꯑꯦꯝꯕꯦꯁꯤꯒꯤ ꯁ꯭ꯇꯥꯐꯁꯤꯡ ꯈꯨꯗꯛꯇ ꯃꯐꯝ ꯑꯗꯨ ꯊꯥꯗꯣꯛꯇꯨꯅ ꯆꯠꯈꯤꯅꯕ US ꯂꯩꯉꯥꯛꯅ ꯌꯥꯊꯪ ꯄꯤꯈ꯭ꯔꯦ꯫ USꯀꯤ ꯁ꯭ꯇꯦꯠ ꯗꯤꯄꯥꯔꯠꯃꯦꯟꯠꯅ ꯁꯥꯎꯗꯤ ꯑꯔꯦꯕꯤꯌꯥꯗ ꯂꯩꯕ US ꯑꯦꯝꯕꯦꯁꯤꯒꯤ ꯁ꯭ꯇꯥꯐꯁꯤꯡ ꯑꯗꯨ ꯈꯨꯗꯣꯡꯊꯤꯕ ꯋꯥꯡꯈꯠꯂꯛꯄ ꯌꯥꯕꯒꯤ ꯑꯣꯏꯊꯣꯛꯄ ꯂꯩꯕꯅ ꯅꯟ ꯏꯃꯥꯔꯖꯦꯟꯁꯤꯗ ꯂꯩꯕ US government employee ꯑꯃꯁꯨꯡ ꯃꯈꯣꯏꯒꯤ ꯏꯃꯨꯡ ꯃꯅꯨꯡꯒꯤ ꯈꯨꯗꯛꯇ ꯁꯥꯎꯗꯤ ꯑꯔꯦꯕꯤꯌꯥ ꯊꯥꯗꯣꯛꯅꯕ ꯑꯀꯟꯕ ꯌꯥꯊꯪ ꯄꯤꯈꯤꯕꯅꯤ ꯍꯥꯏꯔꯤ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫